ꯂꯩꯃꯥꯏꯊꯛꯇ ꯐꯠꯇꯕ ꯇꯧꯕꯅ ꯃꯁꯤꯡ ꯍꯦꯜꯂꯛꯂꯕ, ꯑꯜꯂꯥꯍꯒꯤ ꯍꯨꯀꯨꯝ ꯏꯟꯗꯕꯅ ꯃꯁꯤꯡ ꯍꯦꯟꯒꯠꯂꯛꯂꯕ, ꯌꯥꯝꯃꯛꯑꯕ, ꯑꯜꯂꯥꯍꯒꯤ ꯔꯁꯨꯜꯒꯤ ꯁꯨꯟꯅꯠꯄꯨ ꯈꯨꯡꯒꯣꯏꯅꯕꯅ ꯃꯁꯤꯡ ꯍꯦꯟꯒꯠꯂꯛꯄ ꯇꯥꯔꯕꯗꯤ, ꯂꯩꯃꯥꯏꯊꯛꯇ ꯑꯜꯂꯥꯍ ꯔꯍꯃꯠꯀꯤ ꯃꯍꯨꯠꯇ ꯒꯖꯕ ꯊꯥꯔꯛꯀꯅꯤꯌꯦ꯫ ꯔꯍꯃꯠꯀꯤ ꯃꯍꯨꯠꯇ ꯒꯖꯕ ꯊꯥꯔꯛꯀꯅꯤ꯫ ꯃꯤꯅꯨꯡꯁꯤꯒꯤ ꯃꯍꯨꯠꯇ ꯑꯁꯥꯎꯕ, ꯊꯧꯖꯥꯟꯒꯤ ꯃꯍꯨꯠꯇ ꯑꯜꯂꯥꯍꯒꯤ ꯅꯥꯔꯥꯖꯒꯤ ꯊꯥꯔꯛꯀꯅꯦꯕ ꯑꯜꯂꯥꯍꯒꯤ ꯂꯩꯃꯥꯏꯊꯛꯇ꯫ ꯑꯩꯈꯣꯏ ꯑꯜꯂꯥꯍꯒꯤ ꯍꯨꯀꯨꯝ ꯏꯜꯂꯛꯇꯕꯅ ꯃꯔꯝ ꯑꯣꯏꯔꯦ ꯍꯥꯏꯔꯒ ꯑꯜꯂꯥꯍꯅ ꯂꯩꯃꯥꯏꯊꯛꯇ ꯃꯈꯜ ꯃꯈꯜꯒꯤ ꯐꯤꯇꯅꯥ ꯊꯥꯔꯛꯏ, ꯑꯖꯃꯥꯏꯁ ꯊꯥꯔꯛꯏ, ꯑꯖꯥꯕ ꯊꯥꯔꯛꯏ꯫ ꯑꯜꯂꯥꯍꯅ ꯐꯠꯇꯕꯁꯤꯅ ꯁꯨꯝ ꯃꯁꯤꯡ ꯍꯦꯜꯂꯛꯑꯕ, ꯑꯥꯝ ꯑꯣꯏꯔꯛꯂꯕꯗꯤ, ꯐꯠꯇꯕ ꯇꯧꯕꯅ ꯃꯁꯤꯡ ꯍꯦꯜꯂꯛꯂꯕꯗꯤ, ꯐꯠꯇꯕꯒꯤ ꯃꯥꯏꯀꯩꯗ ꯃꯥꯏ ꯑꯣꯟꯁꯤꯟꯕꯅ ꯃꯁꯤꯡ ꯍꯦꯜꯂꯛꯂꯕꯗꯤ, ꯑꯥꯝ ꯑꯣꯏꯅ ꯑꯋꯥꯕ ꯄꯤꯔꯛꯀꯅꯦꯕ꯫ ꯑꯗꯨꯕꯨꯅꯤ ꯑꯜꯂꯥꯍꯅ ꯑꯥꯝ ꯑꯣꯏꯅ ꯑꯋꯥꯕ ꯄꯤꯔꯛꯀꯗꯕꯗꯨꯕꯨꯅꯤ ꯑꯜꯂꯥꯍꯅ ꯀꯨꯔꯥꯟ ꯄꯥꯛꯇ, "ولنبلونكم بشيء من الخوف والجوع ونقص من الأموال والأنفس والثمرات" ꯍꯥꯏꯔꯤꯁꯦ꯫ ونقص من الأموال والأنفس والثمرات وبشر الصابرين. وقال الله تعالى في الآخر: ظهر الفساد في البر والبحر بما كسبت أيدي الناس. ꯑꯜꯂꯥꯍ ꯇꯕꯥꯔꯛ ꯋ ꯇꯥꯂꯥꯅ ꯏꯃꯥꯟ ꯋꯥꯂꯥꯁꯤꯡꯒꯤ ꯃꯇꯤꯛ ꯃꯒꯨꯟꯕꯨ ꯂꯩꯃꯥꯏꯊꯛ ꯑꯁꯤꯗ ꯈ꯭ꯋꯥꯏꯗꯒꯤ ꯍꯦꯟꯅ ꯊꯥꯛ ꯋꯥꯡꯍꯟꯕꯤ꯫ ꯂꯩꯕꯗꯤ ꯏꯟꯁꯥꯟ ꯃꯤꯑꯣꯏꯕ ꯃꯌꯥꯝ ꯑꯃꯅꯤ ꯖꯃꯤꯟ ꯑꯁꯤꯗ ꯂꯩꯔꯤꯕꯁꯤ꯫ ꯑꯜꯂꯥꯍꯅ ꯂꯩꯃꯥꯏꯊꯛꯇ ꯖꯤꯟꯅꯥꯠ ꯑꯃꯁꯨꯡ ꯏꯟꯁꯥꯟ ꯑꯅꯤꯕꯨ ꯊꯥꯏ, ꯑꯜꯂꯥꯍꯒꯤ ꯏꯕꯥꯗꯠ ꯇꯧꯅꯅꯕꯒꯤꯗꯃꯛꯇ꯫ ꯖꯤꯟꯅꯥꯠꯁꯨ ꯑꯜꯂꯥꯍꯒꯤ ꯈꯨꯠꯁꯦꯝꯅꯤ, ꯃꯈꯣꯏꯁꯨ ꯏꯟꯁꯥꯟ ꯃꯤꯑꯣꯏꯕ ꯑꯩꯈꯣꯏꯒꯨꯝꯕꯅꯤ꯫ ꯃꯈꯣꯏꯁꯨ ꯆꯥꯏ, ꯊꯛꯏ, ꯌꯨꯝ ꯄꯥꯜꯂꯤ, ꯅꯨꯄꯤ ꯑꯉꯥꯡ ꯂꯩ, ꯁꯨꯏ, ꯁꯨ ꯆꯠꯂꯤ ꯃꯈꯣꯏꯁꯨ, ꯑꯧꯂꯥꯗ ꯂꯩ ꯃꯈꯣꯏꯁꯨ꯫ ꯃꯈꯣꯏꯁꯨ ꯑꯜꯂꯥꯍꯒꯤ ꯍꯨꯀꯨꯝꯒꯤ ꯃꯨꯀꯜꯂꯐ ꯑꯣꯏ꯫ ꯏꯟꯁꯥꯟ ꯃꯤꯑꯣꯏꯕ ꯑꯩꯈꯣꯏꯅ ꯑꯜꯂꯥꯍꯒꯤ ꯍꯨꯀꯨꯝꯒꯤ ꯃꯨꯀꯜꯂꯐ ꯑꯣꯏꯔꯤꯕ ꯑꯁꯨꯝꯅ ꯃꯈꯣꯏꯁꯨ ꯑꯜꯂꯥꯍꯒꯤ ꯍꯨꯀꯨꯝꯒꯤ ꯃꯨꯀꯜꯂꯐ ꯑꯣꯏ꯫ ꯖꯤꯟꯅꯥꯠ ꯑꯃꯁꯨꯡ ꯏꯟꯁꯥꯟ ꯂꯩꯃꯥꯏꯊꯛꯇ ꯑꯜꯂꯥꯍꯅ ꯊꯥꯕꯅꯤ꯫ ꯃꯁꯤꯗ ꯑꯜꯂꯥꯍꯅ ꯏꯟꯁꯥꯟꯕꯨꯅ ꯍꯦꯟꯅ ꯃꯇꯤꯛ ꯃꯒꯨꯟ ꯂꯩꯍꯜꯂꯤ, ꯏꯟꯁꯥꯟꯕꯨꯅ ꯍꯦꯟꯅ ꯊꯥꯛ ꯋꯥꯡꯍꯜꯂꯤ ꯑꯜꯂꯥꯍꯅ꯫ ꯍꯥꯏꯔꯤꯕ ꯏꯟꯁꯥꯟ, ꯊꯥꯛ ꯋꯥꯡꯈ꯭ꯔꯕ ꯏꯟꯁꯥꯟꯁꯦ, ꯑꯜꯂꯥꯍꯅ ꯀꯔꯤ ꯍꯥꯏ ꯀꯨꯔꯥꯟ ꯄꯥꯛꯇ? "لقد خلقنا الإنسان في أحسن تقويم." ꯑꯩꯅ ꯏꯟꯁꯥꯟ ꯃꯤꯑꯣꯏꯕꯕꯨ ꯁꯦꯝꯗꯣꯛꯈꯤꯕꯅꯤ, ꯈ꯭ꯋꯥꯏꯗꯒꯤ ꯍꯦꯟꯅ ꯐꯕ ꯃꯑꯣꯡꯗ꯫ ꯑꯜꯂꯥꯍꯅ ꯈ꯭ꯋꯥꯏꯗꯒꯤ ꯍꯦꯟꯅ ꯐꯕ ꯃꯑꯣꯡꯗ ꯏꯟꯁꯥꯟ ꯃꯤꯑꯣꯏꯕꯕꯨ ꯁꯦꯝꯗꯣꯛꯈꯤꯑꯕ꯫ ꯄꯨꯝꯅꯃꯛꯇꯒꯤ ꯍꯦꯟꯅ ꯑꯐꯕ ꯃꯑꯣꯡꯗ꯫ ꯑꯐꯕ ꯍꯥꯏꯔꯤꯁꯤ, ꯑꯊꯣꯏꯕ ꯍꯥꯏꯔꯤꯁꯤ ꯂꯝ ꯈꯨꯗꯤꯡꯃꯛꯇꯅꯤ, ꯂꯥꯏꯟ ꯈꯨꯗꯤꯡꯃꯛꯇꯅꯤ꯫ ꯂꯩꯃꯥꯏꯊꯛꯇ ꯂꯩꯔꯤꯕ ꯑꯜꯂꯥꯍꯒꯤ ꯈꯨꯠꯁꯦꯝ ꯃꯌꯥꯝ ꯑꯃ ꯂꯩꯔꯤ꯫ ꯊꯋꯥꯏ ꯄꯥꯟꯕ ꯈꯨꯠꯁꯦꯝ, ꯖꯤꯕ ꯄꯥꯟꯕ ꯃꯌꯥꯝ ꯑꯃ ꯂꯩꯔꯤ꯫ ꯁꯤꯗꯒꯤꯁꯨ ꯏꯟꯁꯥꯟ ꯃꯤꯑꯣꯏꯕꯅ ꯍꯦꯜꯂꯤ꯫ ꯑꯊꯣꯏꯕ ꯑꯣꯏꯕꯁꯦ, ꯑꯍꯦꯟꯕ ꯑꯣꯏꯕꯁꯦ ꯂꯥꯏꯟ ꯈꯨꯗꯤꯡꯃꯛꯇꯅꯤꯀꯣ꯫ ꯀꯟꯕꯗ ꯑꯣꯏꯔꯁꯨ ꯏꯟꯁꯥꯟꯗꯒꯤ ꯍꯦꯟꯅ ꯀꯟꯕ ꯂꯩꯇꯦ, ꯏꯟꯁꯥꯟ ꯃꯤꯑꯣꯏꯕꯗꯒꯤ ꯍꯦꯟꯅ꯫ ꯁꯥꯃꯨꯗꯒꯤꯁꯨ ꯏꯟꯁꯥꯟ ꯃꯤꯑꯣꯏꯕꯅ ꯍꯦꯟꯅ ꯀꯜꯂꯤ, ꯀꯩꯗꯒꯤꯁꯨ ꯍꯦꯟꯅ ꯀꯜꯂꯤ, ꯅꯣꯡꯁꯥꯗꯒꯤꯁꯨ ꯍꯦꯟꯅ ꯀꯜꯂꯤ ꯏꯟꯁꯥꯟ ꯃꯤꯑꯣꯏꯕꯅꯤ꯫ ꯒ꯭ꯌꯥꯟ ꯂꯩꯕꯗ ꯑꯣꯏꯔꯣ, ꯄꯨꯝꯅꯃꯛꯇꯒꯤ ꯏꯟꯁꯥꯟ ꯃꯤꯑꯣꯏꯕꯅ ꯍꯦꯜꯂꯤ꯫ ꯍꯩꯕꯗ ꯑꯣꯏꯔꯣ, ꯁꯤꯡꯕꯗ ꯑꯣꯏꯔꯣ, ꯀꯟꯕꯗ ꯑꯣꯏꯔꯣ, ꯊꯧꯅꯥ ꯐꯕꯗ ꯑꯣꯏꯔꯣ, ꯑꯐ ꯐꯠꯇꯒꯤ ꯋꯥꯈꯜ ꯈꯟꯊꯕ ꯉꯝꯕꯗ ꯑꯣꯏꯔꯣ, ꯂꯧꯁꯤꯡ ꯒ꯭ꯌꯥꯟꯗ ꯑꯣꯏꯔꯣ, ꯂꯣꯏꯅ ꯏꯟꯁꯥꯟ ꯃꯤꯑꯣꯏꯕꯅ ꯍꯦꯜꯂꯤꯕ ꯐꯕꯁꯦ꯫ ꯑꯁꯨꯛ ꯌꯥꯝꯅ ꯐꯈ꯭ꯔꯕ ꯏꯟꯁꯥꯟ ꯃꯤꯑꯣꯏꯕꯁꯦ, ꯃꯁꯤꯗꯒꯤꯁꯨ ꯑꯃꯨꯛꯀ ꯑꯜꯂꯥꯍꯅ ꯏꯟꯁꯥꯟ ꯃꯤꯑꯣꯏꯕꯁꯤ ꯃꯈꯜ ꯑꯅꯤ ꯊꯣꯛꯅ ꯑꯃꯨꯛ ꯈꯥꯏꯗꯣꯛꯄꯤꯔꯤꯕꯅꯦꯕ꯫ ꯃꯤꯑꯣꯏꯕ ꯍꯥꯏꯕ ꯄꯣꯠꯁꯤꯗ ꯑꯜꯂꯥꯍꯅ ꯃꯈꯜ ꯑꯅꯤ ꯊꯣꯛꯅ ꯈꯥꯏꯗꯣꯛꯄꯤꯔꯤ꯫ ꯑꯃꯅ "فمنهم مؤمن", ꯑꯃꯅꯕꯨ "ومنهم كافر"꯫ ꯑꯃꯅꯕꯨ ꯑꯜꯂꯥꯍꯒꯤ ꯍꯥꯏꯕ ꯏꯟꯕꯅꯤ, ꯑꯃꯅꯕꯨ ꯑꯜꯂꯥꯍꯒꯤ ꯍꯥꯏꯕ ꯏꯟꯗꯕꯅꯤ꯫ ꯏꯟꯁꯥꯟ ꯃꯤꯑꯣꯏꯕꯒꯤ ꯃꯈꯜ ꯑꯅꯤꯁꯤ, ꯑꯃꯅ ꯑꯜꯂꯥꯍꯒꯤ ꯍꯥꯏꯕ ꯏꯟꯕ ꯏꯟꯁꯥꯟ, ꯑꯃꯅ ꯑꯜꯂꯥꯍꯒꯤ ꯍꯥꯏꯕ ꯏꯟꯗꯕ ꯏꯟꯁꯥꯟ꯫ ꯑꯜꯂꯥꯍꯒꯤ ꯍꯥꯏꯕ ꯏꯟꯗꯕ ꯏꯟꯁꯥꯟ ꯃꯤꯑꯣꯏꯕꯁꯦ, ꯃꯈꯣꯏꯁꯤꯗꯤ ولهم أعين لا يبصر بها, ꯃꯤꯠꯇꯤ ꯄꯥꯟꯒꯅꯤ, ꯑꯁꯦꯡꯕ ꯍꯀꯤꯀꯠꯇꯤ ꯎꯕ ꯐꯪꯉꯣꯏꯌꯦ꯫ ولهم آذان لا يسمعون بها, ꯃꯅꯥꯀꯣꯡꯗꯤ ꯄꯥꯟꯒꯅꯤ, ꯍꯛꯀꯤ ꯑꯣꯏꯕ ꯋꯥꯐꯝꯗꯤ, ꯍꯤꯗꯥꯌꯠꯀꯤ ꯄꯥꯎꯖꯦꯟꯗꯤ ꯃꯈꯣꯏꯒꯤ ꯃꯅꯥꯗ ꯆꯪꯉꯣꯏ꯫ ꯃꯈꯣꯏꯁꯦ ꯃꯆꯤꯟꯗꯤ ꯄꯥꯟꯒꯅꯤ, ꯃꯈꯣꯏꯉꯣꯟꯗ ꯍꯛꯀꯤ ꯋꯥ ꯂꯩꯔꯣꯏ, ꯑꯁꯦꯡꯕ ꯑꯆꯨꯝꯕꯒꯤ ꯋꯥ ꯂꯩꯔꯣꯏ꯫ ꯃꯆꯤꯟꯗꯒꯤ ꯊꯣꯛꯂꯛꯄ, ꯃꯥꯒꯤ ꯊꯃꯣꯏꯗꯒꯤ ꯊꯣꯛꯂꯛꯄ, ꯃꯥꯒꯤ ꯄꯨꯛꯅꯤꯡꯅ ꯄꯥꯝꯕ, ꯃꯥꯒꯤ ꯋꯥꯈꯜꯅ ꯄꯥꯝꯕ, ꯏꯟꯗ꯭ꯔꯤꯅ ꯄꯥꯝꯕ, ꯙꯣꯀꯦꯒꯤ, ꯖᱷꯨꯠꯀꯤ, ꯃꯤꯅꯝꯕꯒꯤ ꯃꯆꯤꯟꯗꯒꯤ ꯊꯣꯛꯀꯅꯤ꯫ ꯑꯜꯂꯥꯍꯒꯤ ꯍꯥꯏꯕ ꯏꯟꯗꯕ ꯏꯟꯁꯥꯟ ꯃꯤꯑꯣꯏꯕꯁꯦ, ꯃꯁꯤꯗꯤ ꯃꯁꯥꯒꯤ ꯑꯄꯥꯝꯕꯗ ꯆꯠꯄꯅꯤꯅ, ꯃꯥꯅ ꯄꯥꯝꯕꯗꯨ ꯈꯛꯇ ꯑꯆꯨꯝꯕꯅꯦꯅ ꯈꯟꯒꯅꯤ, ꯑꯁꯦꯡꯕꯅꯦꯅ ꯈꯟꯒꯅꯤ꯫ ꯃꯥꯒꯤ ꯊꯃꯣꯏꯅ ꯄꯥꯝꯗ꯭ꯔꯕ, ꯃꯥꯒꯤ ꯃꯟꯅꯕꯨ ꯄꯥꯝꯗ꯭ꯔꯕ, ꯅꯐꯁ ꯑꯁꯤꯅꯕꯨ ꯄꯥꯝꯗ꯭ꯔꯕꯗꯤ, ꯑꯁꯦꯡꯕ ꯑꯣꯏꯔꯁꯨ, ꯑꯆꯨꯝꯕ ꯑꯣꯏꯔꯁꯨ, ꯃꯍꯥꯛ ꯃꯗꯨ ꯃꯆꯤꯟꯗꯒꯤ ꯂꯣꯜꯂꯣꯕ ꯌꯥꯔꯣꯏ, ꯊꯣꯛꯑꯣꯕ ꯌꯥꯔꯣꯏ, ꯍꯥꯏꯌꯣꯕ ꯌꯥꯔꯣꯏꯕ ꯃꯍꯥꯛ꯫ ꯁꯨꯃꯥꯏꯅ ꯇꯧꯗꯅ ꯃꯅꯥꯅ ꯇꯥꯒꯅꯤ ꯑꯐꯕꯒꯤ ꯄꯥꯎꯖꯦꯜ, ꯑꯆꯨꯝꯕꯒꯤ ꯄꯥꯎꯖꯦꯜ, ꯀꯨꯔꯥꯟꯒꯤ ꯋꯥꯐꯝ, ꯍꯗꯤꯁꯀꯤ ꯋꯥꯐꯝ, ꯍꯛꯀꯤ ꯑꯣꯏꯕ ꯋꯥꯐꯝ ꯇꯥꯒꯅꯤ, ꯃꯅꯥꯅ ꯂꯧꯁꯤꯜꯂꯣꯏ ꯃꯉꯣꯟꯗ꯫ ꯍꯥꯏꯕ ꯏꯟꯗꯕ ꯃꯤꯁꯤꯡꯁꯦ ꯃꯃꯤꯠꯅ ꯎꯒꯅꯤ ꯑꯁꯦꯡꯕꯗꯨ, ꯑꯆꯨꯝꯕꯗꯨ, ꯍꯛꯇꯨ, ꯀꯔꯤꯒꯨꯝꯕ ꯁꯨꯝ ꯆꯠꯂꯣꯏꯕ ꯃꯈꯣꯏ꯫ ꯑꯗꯨꯕꯨꯅꯤ ꯑꯜꯂꯥꯍꯅ "ولهم أعين لا يبصرون بها ولهم آذان لا يسمعون بها" ꯍꯥꯏꯔꯤꯁꯦ꯫ ꯃꯈꯣꯏ ꯁꯤꯒꯨꯝꯕ ꯀꯥꯡꯕꯨꯁꯤꯕꯨ ꯑꯜꯂꯥꯍꯅ ꯀꯔꯤ ꯍꯥꯏ? ꯀꯨꯔꯥꯟ ꯄꯥꯛꯇ, "أولئك كالأنعام بل هم أضل"꯫ ꯃꯈꯣꯏꯁꯤ ꯃꯈꯣꯡ ꯃꯔꯤ ꯄꯥꯟꯕ ꯁꯥꯁꯤꯡꯅ ꯂꯧꯁꯤꯡ ꯒ꯭ꯌꯥꯟ ꯌꯥꯎꯗꯕꯒꯨꯝ ꯌꯥꯎꯗ꯭ꯔꯕꯅꯦ꯫ ꯃꯈꯣꯡ ꯃꯔꯤ ꯄꯥꯟꯕ ꯁꯥꯁꯤꯡꯅ, ꯁꯟ ꯏꯔꯣꯏꯁꯤꯡꯅ, ꯍꯨꯏꯁꯤꯡꯅ, ꯍꯧꯗꯣꯡꯁꯤꯡꯅ ꯑꯁꯦꯡꯕ ꯑꯆꯨꯝꯕ ꯑꯐꯕ ꯀꯔꯤꯅꯣ ꯈꯪꯗꯦꯗꯅ꯫ ꯑꯗꯨꯃꯥꯏꯅ ꯃꯈꯣꯏꯁꯤꯁꯨ ꯑꯁꯦꯡꯕ ꯑꯆꯨꯝꯕ ꯈꯪꯗ꯭ꯔꯕ ꯃꯤꯑꯣꯏꯅꯦ꯫ ꯑꯜꯂꯥꯍꯅ ꯑꯁꯤꯒꯨꯝꯕ ꯑꯜꯂꯥꯍꯒꯤ ꯍꯨꯀꯨꯝ ꯏꯟꯗꯕ, ꯑꯜꯂꯥꯍꯒꯤ ꯍꯥꯏꯕ ꯏꯟꯗꯕ, ꯑꯁꯦꯡꯕ ꯑꯆꯨꯝꯕꯕꯨ ꯃꯃꯤꯠꯅ ꯎꯔꯁꯨ ꯎꯗꯕ ꯁꯥꯁꯤꯟꯅꯕ, ꯃꯅꯥꯅ ꯑꯁꯦꯡꯕ ꯑꯆꯨꯝꯕꯗꯨ ꯇꯥꯔꯁꯨ ꯄꯨꯛꯅꯤꯡꯗ ꯂꯧꯁꯤꯟꯗꯕ, ꯅꯥꯀꯜ ꯑꯃꯗ ꯊꯩꯗꯣꯛꯑꯒ ꯏꯟꯊꯣꯛꯑꯒ ꯊꯝꯃꯤꯕ, ꯍꯛꯀꯤ ꯋꯥꯐꯝꯕꯨ ꯎꯔꯁꯨ ꯎꯁꯤꯟꯅꯗꯕ, ꯍꯛꯀꯤ ꯑꯣꯏꯕ ꯋꯥꯐꯝꯕꯨ ꯇꯥꯔꯁꯨ ꯇꯥꯁꯤꯟꯅꯗ꯭ꯔꯤꯕ ꯀꯥꯡꯕꯨꯁꯦ, أولئك كالأنعام بل هم أضل ꯍꯥꯏꯅ ꯀꯨꯔꯥꯟꯗ ꯑꯜꯂꯥꯍꯅ ꯍꯥꯏꯕꯤꯔꯤ꯫ ꯃꯈꯣꯏꯁꯤꯡ ꯑꯁꯤ ꯃꯈꯣꯡ ꯃꯔꯤ ꯄꯥꯟꯕ ꯁꯥ ꯁꯟꯒꯨꯝꯕꯅꯦ꯫ ꯁꯥ ꯁꯟꯗ ꯑꯐꯕ ꯑꯩꯅ ꯐꯅ ꯌꯥꯝꯅ ꯍꯥꯏꯔꯁꯨ ꯏꯟꯒꯗ꯭ꯔꯅꯦ? ꯏꯜꯂꯣꯏ꯫ ꯑꯐꯕ ꯋꯥ ꯐꯅ ꯌꯥꯝꯅ ꯑꯩꯅ ꯍꯥꯏꯌꯨ, ꯃꯥ ꯇꯥꯒꯗ꯭ꯔꯥ? ꯇꯥꯔꯣꯏ꯫ ꯇꯥꯔꯁꯨ ꯃꯥ ꯂꯧꯁꯤꯟꯕ ꯉꯝꯃꯣꯏ꯫ ꯇꯥꯔꯁꯨ ꯃꯥ ꯂꯧꯁꯤꯟꯕ ꯉꯝꯃꯣꯏ꯫ ꯍꯥꯏꯔꯒ ꯑꯐꯕꯅꯤ, ꯑꯆꯨꯝꯕꯅꯤꯅ ꯂꯧꯁꯤꯟꯕ ꯉꯝꯃꯤꯕ, ꯑꯁꯣꯏꯕꯅꯤ, ꯑꯔꯥꯟꯕꯅꯦꯅ ꯀꯟꯊꯣꯛꯄ ꯉꯝꯃꯤꯁꯤꯗꯤ ꯏꯟꯁꯥꯟ ꯃꯤꯑꯣꯏꯕ ꯑꯩꯈꯣꯏ ꯈꯛꯇꯅꯦꯕ꯫ ꯁꯥ ꯁꯟꯗꯤ ꯑꯗꯨ ꯂꯩꯇꯦꯕ꯫ ꯁꯥ ꯁꯟꯗ ꯑꯁꯦꯡ ꯑꯃꯥꯡ ꯂꯩꯇꯦ, ꯍꯔꯥꯝ ꯍꯂꯥꯟ ꯈꯪꯗꯦ ꯃꯈꯣꯏ꯫ ꯑꯗꯨꯅ ꯑꯜꯂꯥꯍꯅ ꯁꯥ ꯁꯟꯒꯨꯝꯕꯅꯦ ꯑꯜꯂꯥꯍꯒꯤ ꯍꯨꯀꯨꯝ ꯏꯟꯗꯕ ꯀꯥꯡꯕꯨꯁꯦ꯫ ꯑꯗꯨꯅ ꯑꯜꯂꯥꯍꯒꯤ ꯍꯨꯀꯨꯝ ꯏꯟꯗꯕ ꯀꯥꯡꯕꯨꯗꯗꯤ ꯍꯔꯥꯝ ꯍꯂꯥꯜ ꯂꯩꯔꯣꯏꯕ꯫ ꯃꯈꯣꯏꯗꯤ ꯍꯔꯥꯝ ꯍꯥꯏꯁꯦ ꯀꯩꯅꯣ ꯈꯪꯉꯣꯏ, ꯍꯂꯥꯜ ꯍꯥꯏꯁꯦ ꯀꯩꯅꯣ ꯈꯪꯉꯣꯏ꯫ ꯍꯔꯥꯝꯅꯤ ꯍꯥꯏꯔꯁꯨ ꯀꯥꯕꯨ ꯀꯥꯟꯅꯒꯗꯕ ꯑꯣꯏꯔꯗꯤ, ꯍꯔꯥꯝꯅꯤ ꯌꯥꯗꯦ ꯑꯜꯂꯥꯍꯅ ꯍꯥꯏꯔꯁꯨ, ꯔꯁꯨꯜꯅ ꯊꯤꯡꯉꯤ ꯍꯥꯏꯔꯁꯨ, ꯃꯁꯥꯗꯕꯨ ꯅꯨꯡꯉꯥꯏꯒꯗꯕ, ꯀꯣꯝꯒꯗꯕ ꯑꯣꯏꯔꯗꯤ, ꯄꯩꯁꯥ ꯄꯥꯏꯒꯗꯕ ꯑꯣꯏꯔꯗꯤ, ꯏꯅꯥꯛ ꯈꯨꯟꯒꯗꯕ ꯑꯣꯏꯔꯗꯤ, ꯍꯔꯥꯝ ꯍꯂꯥꯜ ꯁꯨꯛꯌꯦꯡ ꯌꯦꯡꯉꯣꯏꯕ꯫ ꯖꯩꯁꯦ ꯀꯤ ꯁꯥ ꯁꯟꯗ ꯍꯔꯥꯝ ꯍꯂꯥꯜ ꯇꯥꯛꯎꯔꯁꯨ ꯑꯩꯅ ꯈꯪꯗꯕꯗꯣ, ꯁꯥ ꯁꯟꯅ ꯂꯧꯗꯕꯗꯣ, ꯑꯗꯨꯃꯥꯏꯅ ꯍꯔꯥꯝ ꯍꯂꯥꯜꯁꯤ ꯂꯧꯔꯣꯏꯕ꯫ ꯁꯥ ꯁꯟꯒꯨꯝꯕ ꯑꯣꯏꯅꯦꯕ꯫ ꯖꯥꯏꯖ ꯑꯣꯏꯕ ꯄꯣꯠꯅꯤ, ꯁꯤꯅ ꯖꯥꯏꯖ ꯑꯣꯏꯗꯕ ꯄꯣꯠꯅꯤ, ꯁꯤꯅ ꯌꯥꯕꯅꯤ, ꯁꯤꯅ ꯌꯥꯗꯕꯅꯤ, ꯁꯤꯅ ꯐꯕꯅꯤ, ꯁꯤꯅ ꯐꯠꯇꯕꯅꯤ, ꯀꯔꯤꯃ ꯈꯪꯉꯣꯏ꯫ ꯁꯥ ꯁꯟꯒꯨꯝꯕꯅꯦ ꯃꯈꯣꯏꯗꯣ꯫ أولئك هم الغافلون꯫ ꯃꯈꯣꯏꯗꯨ ꯄꯨꯔꯥ ꯑꯀꯥꯎꯕꯒꯤ ꯏꯔꯣꯟꯅꯨꯡꯗ ꯂꯨꯞꯄꯒ ꯂꯩꯔꯕ, ꯑꯜꯂꯥꯍꯒꯤ ꯏꯕꯥꯗꯠꯇꯒꯤ ꯒꯐꯂꯠ ꯑꯣꯏꯔꯕ ꯀꯥꯡꯕꯨꯅꯦ ꯃꯈꯣꯏꯁꯤꯡ ꯑꯗꯨ, ꯁꯤꯅꯤ ꯑꯜꯂꯥꯍꯅ ꯍꯥꯏꯔꯤꯁꯤ ꯀꯨꯔꯥꯟ ꯄꯥꯛꯇ꯫ ꯑꯜꯂꯥꯍꯅ ꯑꯩꯈꯣꯏꯕꯨꯗꯤ ꯑꯗꯨ ꯑꯣꯏꯍꯟꯗ꯭ꯔꯤꯗꯅ꯫ ꯑꯜꯂꯥꯍꯅ ꯑꯩꯈꯣꯏꯕꯨꯗꯤ ꯁꯥ ꯁꯟꯗ ꯄ꯭ꯔꯃꯥꯟ ꯄꯤꯔꯤꯕ, ꯍꯥꯏꯕ ꯏꯟꯗꯕ, ꯑꯜꯂꯥꯍꯒꯤ ꯍꯨꯀꯨꯝ ꯏꯟꯗꯕ ꯀꯥꯡꯕꯨꯗꯣ ꯑꯩꯈꯣꯏꯗꯤ ꯑꯣꯏꯍꯟꯕꯤꯗꯦ ꯑꯜꯂꯥꯍꯅ꯫ ꯑꯩꯈꯣꯏꯕꯨꯗꯤ ꯍꯥꯏꯕ ꯏꯟꯕ ꯑꯣꯏꯍꯟꯕꯤꯔꯤ꯫ ꯍꯥꯏꯕ ꯏꯟꯕ ꯍꯥꯏꯁꯤ ꯃꯨꯁꯜꯃꯥꯟ, ꯃꯨꯁꯜꯃꯥꯟ ꯑꯣꯏꯍꯟꯕꯤꯔꯤ ꯑꯜꯂꯥꯍꯅ ꯑꯩꯈꯣꯏꯕꯨ꯫ ꯑꯜꯂꯥꯍꯒꯤ ꯍꯥꯏꯕ ꯏꯟꯕ, ꯑꯜꯂꯥꯍꯒꯤ ꯍꯨꯀꯨꯝꯅꯦꯕꯨ ꯍꯥꯏꯔꯗꯤ ꯍꯦꯛꯇ ꯂꯨꯞꯊꯕ, ꯑꯜꯂꯥꯍꯒꯤ ꯍꯨꯀꯨꯝꯅꯦꯕꯨ ꯍꯥꯏꯔꯗꯤ ꯑꯣꯟꯁꯤꯜꯂꯒ ꯍꯦꯛꯇ ꯌꯦꯠꯇꯕ, ꯂꯧꯗꯕ꯫ ꯑꯜꯂꯥꯍꯒꯤ ꯍꯨꯀꯨꯝꯅꯦ ꯍꯥꯏꯔꯀꯥꯟꯗ ꯑꯩꯈꯣꯏ ꯍꯦꯛꯇ ꯌꯥꯅꯤꯡꯗꯕ ꯐꯥꯎꯔꯒ ꯌꯦꯠꯄ ꯂꯧꯕ, ꯑꯣꯕꯖꯦꯛꯁꯟ ꯇꯧꯕ, ꯑꯥꯔꯒꯨ ꯇꯧꯕ, ꯑꯗꯨ ꯅꯠꯇꯦ ꯑꯩꯈꯣꯏꯗꯤ꯫ ꯑꯩꯈꯣꯏꯗꯤ ꯑꯜꯂꯥꯍ ꯑꯃꯁꯨꯡ ꯔꯁꯨꯜꯒꯤ ꯍꯨꯀꯨꯝꯅꯤ ꯍꯥꯏꯔꯗꯤ ꯇꯨꯃꯤꯟꯅ ꯂꯩ, ꯆꯨꯞ ꯂꯨꯞꯄꯤ ꯑꯩꯈꯣꯏꯗꯤ꯫ ꯐꯅ ꯌꯥꯝꯅ ꯉꯥꯡꯉꯝꯃꯁꯨ, ꯐꯅ ꯌꯥꯝ ꯁꯥꯎꯔꯝꯃꯁꯨ, "ꯑꯩ ꯑꯜꯂꯥꯍꯅ ꯌꯥꯗꯕꯅꯤ, ꯑꯜꯂꯥꯍꯒꯤ ꯍꯨꯀꯨꯝꯅꯤꯅꯦ, ꯀꯨꯔꯥꯟꯒꯤ ꯋꯥꯐꯝꯅꯤꯅꯦ ꯍꯥꯏꯕ ꯀꯥꯟꯗ ꯑꯩꯈꯣꯏꯗꯤ ꯍꯨ ꯂꯥꯎꯅ ꯂꯩꯔꯒ ꯍꯟꯗ꯭ꯔꯅꯦ? ꯑꯜꯂꯥꯍꯒꯤ ꯍꯨꯀꯨꯝꯗ ꯑꯩꯈꯣꯏꯗꯤ ꯂꯨꯛ ꯅꯣꯟꯗ꯭ꯔꯅꯦ? ꯑꯜꯂꯥꯍ ꯑꯃꯁꯨꯡ ꯔꯁꯨꯜꯒꯤ ꯏꯇꯥꯑꯠ ꯇꯧꯗ꯭ꯔꯅꯦ ꯑꯩꯈꯣꯏꯗꯤ? ꯑꯣ, ꯑꯗꯨꯅ ꯑꯩꯈꯣꯏꯒꯤ ꯃꯃꯤꯡꯁꯦ ꯑꯜꯂꯥꯍꯅ ꯀꯨꯔꯥꯟ ꯄꯥꯛꯇ ꯀꯔꯤꯅ ꯊꯣꯟꯕꯤ? ꯑꯩꯈꯣꯏꯒꯤ ꯃꯃꯤꯡꯁꯦ ꯃꯨꯁꯂꯤꯃꯥ ꯍꯥꯏꯅ ꯊꯣꯟꯕꯤ꯫ ꯑꯩꯈꯣꯏ ꯃꯃꯤꯡꯁꯦ, ꯑꯩꯈꯣꯏꯒꯤ ꯃꯃꯤꯡꯁꯤ ꯃꯣꯃꯤꯟ, ꯃꯨꯛꯃꯤꯅꯥ, ꯃꯨꯁꯂꯤꯃꯥ ꯍꯥꯏꯅ ꯑꯩꯈꯣꯏꯒꯤ ꯃꯃꯤꯡ ꯊꯣꯟꯕꯤꯌꯦꯕ꯫ ꯃꯨꯛꯃꯤꯅꯤꯟꯁꯤꯡꯒꯤ ꯃꯅꯨꯡꯗ ꯑꯩꯈꯣꯏꯕꯨ ꯆꯜꯍꯟꯕꯤꯔꯤ, ꯃꯨꯁꯂꯤꯃꯤꯟꯁꯤꯡꯒꯤ ꯃꯅꯨꯡꯗ ꯑꯩꯈꯣꯏꯕꯨ ꯆꯜꯍꯟꯕꯤꯔꯤ꯫ ꯑꯜꯂꯥꯍꯒꯤ ꯍꯨꯀꯨꯝ ꯏꯜꯂꯤ ꯍꯥꯏꯗꯨꯅ, ꯑꯜꯂꯥꯍꯒꯤ ꯌꯥꯊꯪ ꯃꯈꯥꯗ ꯄꯨꯟꯁꯤ ꯂꯦꯜꯂꯤ ꯍꯥꯏꯗꯨꯅ ꯑꯩꯈꯣꯏꯁꯤꯕꯨ ꯃꯨꯁꯂꯤꯝ ꯀꯧꯔꯤꯕꯅꯤ, ꯃꯨꯁꯜꯃꯥꯟ ꯀꯧꯔꯤꯕꯅꯤ, ꯃꯣꯃꯤꯟ ꯀꯧꯔꯤꯕꯅꯤ꯫ ꯑꯗꯣ ꯑꯜꯂꯥꯍꯅ ꯀꯨꯔꯥꯟ ꯄꯥꯛꯇ ꯏꯟꯁꯥꯟ ꯃꯤꯑꯣꯏꯕꯒꯤ ꯃꯈꯜ ꯑꯅꯤ ꯄꯤꯈ꯭ꯔꯦꯀꯣ, "ꯐꯃꯤꯟꯍꯨꯝ ꯃꯨꯛꯃꯤꯟ ꯋ ꯃꯤꯟꯍꯨꯝ ꯀꯥꯐꯤꯔ"꯫ ꯑꯃꯅꯕꯨ ꯃꯣꯃꯤꯟꯅꯤ ꯍꯥꯏꯕ ꯏꯟꯕꯗꯨꯅ, ꯍꯥꯏꯕ ꯏꯟꯗꯕꯗꯨꯅ ꯀꯥꯐꯤꯔꯅꯤ꯫ ꯑꯜꯂꯥꯍꯅ ꯑꯩꯈꯣꯏꯕꯨ ꯀꯨꯐꯨꯔꯗꯒꯤ ꯉꯥꯛꯊꯣꯛꯄꯤꯔꯤ, ꯃꯣꯃꯤꯟ ꯑꯣꯏꯍꯟꯕꯤꯔꯤ ꯑꯩꯈꯣꯏꯕꯨ꯫ ꯃꯣꯃꯤꯟ ꯑꯣꯏꯔꯤꯕ ꯑꯩꯈꯣꯏꯁꯦ, ꯃꯣꯃꯤꯟ ꯑꯣꯏꯔꯤꯕ ꯑꯩꯈꯣꯏꯁꯤꯗ ꯑꯜꯂꯥꯍꯒꯤ ꯃꯤꯠꯌꯦꯡ ꯊꯝꯃꯤ꯫ ꯑꯜꯂꯥꯍ ꯔꯕ꯭ꯕꯨꯜ ꯏꯖ꯭ꯖꯠꯅ, ꯑꯜꯂꯥꯍ ꯋꯍꯗꯍꯨ ꯂꯥ ꯁꯔꯤꯀ ꯂꯍꯨꯅ, ꯑꯥꯂꯤꯃꯨꯜ ꯒꯥꯏꯕ ꯑꯣꯏꯔꯤꯕ, ꯑꯔꯍꯃꯨꯔ ꯔꯥꯍꯤꯃꯤꯟ ꯑꯣꯏꯔꯤꯕ, ꯑꯀ꯭ꯔꯃꯨꯟ ꯑꯀ꯭ꯔꯤꯃꯤꯟ ꯑꯣꯏꯔꯤꯕ, ꯑꯀ꯭ꯔꯃꯨꯟ ꯑꯀ꯭ꯔꯃꯤꯟ ꯑꯣꯏꯔꯤꯕ, ꯒꯐꯨꯔꯨꯔ ꯔꯍꯤꯝ ꯑꯣꯏꯔꯤꯕ, ꯃꯥꯂꯤꯀꯨꯜ ꯃꯨꯜꯛ ꯑꯣꯏꯔꯤꯕ ꯑꯜꯂꯥꯍ ꯋꯍꯗꯍꯨ ꯂꯥ ꯁꯔꯤꯛ ꯃꯄꯨ ꯃꯍꯥꯛꯅ ꯂꯩꯃꯥꯏꯊꯛꯇ ꯑꯜꯂꯥꯍꯒꯤ ꯐꯩꯁꯂꯥ ꯊꯥꯔꯛꯄꯁꯦ, ꯑꯜꯂꯥꯍꯒꯤ ꯍꯨꯀꯨꯝ ꯖꯥꯔꯤ ꯇꯧꯔꯛꯄꯁꯦ ꯃꯣꯃꯤꯟꯁꯤꯡꯗ ꯌꯦꯡꯉꯤ, ꯃꯨꯁꯜꯃꯥꯟꯁꯤꯡꯗ ꯌꯦꯡꯉꯤ꯫ ꯃꯨꯁꯜꯃꯥꯟꯁꯤꯡꯒꯤ ꯐꯤꯕꯝꯅ ꯐꯔꯕ, ꯃꯨꯁꯜꯃꯥꯟꯁꯤꯡꯒꯤ ꯏꯃꯥꯟꯅ ꯐꯔꯕ, ꯃꯈꯣꯏꯒꯤ ꯑꯀꯤꯗꯥ ꯑꯀꯥꯏꯗꯅ ꯆꯨꯝꯃꯛꯄ ꯇꯥꯔꯕꯗꯤ ꯑꯜꯂꯥꯍꯅ ꯂꯩꯃꯥꯏꯊꯛꯇ ꯑꯐꯕ ꯍꯨꯀꯨꯝ ꯇꯧꯔꯛꯏ, ꯑꯐꯕ ꯐꯩꯁꯂꯥ ꯊꯥꯔꯛꯏ꯫ ꯑꯜꯂꯥꯍꯒꯤ ꯀꯖꯥꯏ ꯏꯂꯥꯍꯤꯗ ꯏꯟꯁꯥꯐ ꯑꯣꯏꯅ, ꯌꯥꯝꯅ ꯁꯦꯡꯅ ꯁꯥꯐ ꯑꯣꯏꯅ ꯊꯥꯔꯛꯀꯅꯤ꯫ ꯑꯜꯂꯥꯍꯒꯤ ꯃꯤꯠꯌꯦꯡ ꯃꯣꯃꯤꯟꯁꯤꯡꯗ ꯊꯝꯃꯤꯕꯅꯦꯕ꯫ ꯃꯔꯝꯗꯤ ꯀꯔꯤꯒꯤꯅꯣ ꯑꯜꯂꯥꯍꯅ ꯃꯣꯃꯤꯟꯁꯤꯡꯗ ꯃꯤꯠꯌꯦꯡ ꯊꯝꯃꯤꯁꯤ? ꯃꯥꯅ ꯑꯩꯈꯣꯏꯕꯨ ꯅꯨꯡꯁꯤꯌꯦꯕ꯫ ꯑꯜꯂꯥꯍꯅ ꯃꯣꯃꯤꯟꯁꯤꯡꯗ ꯃꯤꯠꯌꯦꯡ ꯊꯝꯃꯤꯕꯒꯤ ꯃꯔꯝꯗꯤ ꯃꯥꯅ ꯑꯩꯈꯣꯏꯕꯨ ꯅꯨꯡꯁꯤꯌꯦꯕ꯫ ꯃꯥꯅ ꯑꯩꯈꯣꯏꯕꯨ ꯅꯨꯡꯁꯤꯕꯅꯤꯅ ꯑꯩꯈꯣꯏꯁꯤꯒꯤ ꯑꯁꯣꯏꯕ, ꯑꯩꯈꯣꯏꯁꯤꯒꯤ ꯑꯐꯕ ꯁꯤ ꯌꯦꯡꯉꯒ ꯑꯜꯂꯥꯍꯅ ꯂꯩꯃꯥꯏꯊꯛꯇ ꯐꯩꯁꯂꯥ ꯇꯧꯋꯦꯕ꯫ ꯃꯄꯥ ꯑꯃꯅ ꯃꯆꯥꯗ ꯑꯦꯝ ꯇꯧꯏ꯫ ꯃꯄꯥ ꯑꯃꯅ ꯃꯍꯥꯛꯀꯤ ꯃꯆꯥꯅꯤꯄꯥꯗ ꯑꯦꯝ ꯇꯧꯋꯦꯕ, ꯑꯃꯠꯇ ꯄꯣꯛꯆꯕ ꯃꯆꯥꯅꯤꯄꯥꯗꯨꯗ ꯑꯦꯝ ꯇꯧꯋꯦꯕ꯫ ꯃꯆꯥꯅꯤꯄꯥꯗꯨ ꯁꯦꯝꯕꯗ ꯊꯣꯛꯀꯗꯕ ꯑꯣꯏꯔꯕꯗꯤ, ꯍꯥꯏꯕ ꯏꯟꯕ ꯑꯣꯏꯔꯕꯗꯤ, ꯍꯣꯠꯅꯕ ꯀꯟꯕ ꯑꯣꯏꯔꯕꯗꯤ, ꯃꯄꯥ ꯃꯃꯥꯒꯤ ꯌꯥꯊꯪ ꯏꯜꯂꯒ ꯍꯥꯏꯕ ꯏꯟꯕ, ꯍꯣꯠꯅꯕ ꯀꯟꯕ, ꯑꯗꯨꯒ ꯁꯦꯝꯕꯗ ꯊꯣꯛꯀꯅꯤ ꯍꯥꯏꯅ ꯃꯄꯥ ꯃꯃꯥꯅ ꯊꯥꯖꯔꯕꯗꯤ, ꯃꯆꯥꯗꯨꯒꯤ ꯃꯑꯣꯡ ꯌꯦꯡꯉꯒ ꯃꯄꯥ ꯃꯃꯥꯅ ꯑꯥꯁꯥ ꯇꯧꯏ, ꯐꯥꯏꯁꯂꯥ ꯇꯧꯏ꯫ ꯑꯗꯨꯃꯥꯏꯅ ꯇꯧꯗꯅ ꯑꯜꯂꯥꯍꯁꯨ ꯑꯩꯈꯣꯏꯕꯨ ꯅꯨꯡꯁꯤꯕꯅꯤꯅ, ꯃꯄꯥꯅ ꯃꯆꯥꯕꯨ ꯅꯨꯡꯁꯤꯔꯤꯕ ꯑꯁꯤꯗꯒꯤ ꯍꯦꯟꯅ ꯑꯜꯂꯥꯍꯅ ꯑꯩꯈꯣꯏꯕꯨ ꯅꯨꯡꯁꯤꯌꯦꯕ꯫ ꯃꯔꯝꯗꯨꯅ ꯑꯜꯂꯥꯍꯁꯨ ꯑꯩꯈꯣꯏꯒꯤ ꯃꯑꯣꯡ ꯃꯇꯧ ꯌꯦꯡꯉꯒ ꯑꯜꯂꯥꯍꯅ ꯂꯩꯃꯥꯏꯊꯛꯇ ꯐꯥꯏꯁꯂꯥ ꯇꯧꯔꯛꯑꯦꯕ꯫ ꯐꯠꯇꯕ ꯂꯩꯃꯥꯏꯊꯛꯇ ꯂꯥꯛꯑꯦ, ꯑꯩꯈꯣꯏꯒꯤ ꯃꯔꯝꯗꯒꯤꯅꯤ꯫ ꯑꯐꯕ ꯂꯩꯃꯥꯏꯊꯛꯇ ꯂꯥꯛꯑꯦ, ꯑꯩꯈꯣꯏꯒꯤ ꯃꯔꯝꯗꯒꯤꯅꯤ꯫ ꯑꯇꯩꯁꯤꯗꯤ ꯑꯜꯂꯥꯍꯒꯤ ꯃꯤꯠꯌꯦꯡꯗ ꯀꯥꯡꯒꯤ ꯃꯁꯥ, ꯍꯌꯤꯡꯒꯤ ꯃꯁꯥ ꯑꯁꯤꯒꯤ ꯕꯔꯥꯕꯔ ꯐꯥꯎ ꯑꯣꯏꯗꯦ ꯑꯜꯂꯥꯍꯅ꯫ ꯌꯍꯨꯗꯤꯕꯨ, ꯏꯁꯥꯏꯕꯨ, ꯅꯁꯔꯥꯅꯤꯕꯨ ꯑꯜꯂꯥꯍꯅ ꯖꯃꯤꯟꯁꯤꯗꯅꯦ ꯀꯥꯡ ꯑꯃꯒꯤ ꯃꯁꯥ ꯑꯁꯤꯒꯤ ꯕꯔꯥꯕꯔ ꯐꯥꯎ ꯑꯣꯏꯅ ꯈꯟꯗꯦꯕ, ꯑꯜꯂꯥꯍꯅ ꯚꯦꯂꯨ ꯂꯩꯅ ꯂꯧꯗꯦꯕ ꯑꯇꯩꯗꯤ꯫ ꯑꯇꯩ ꯏꯟꯁꯥꯟ ꯃꯤꯑꯣꯏꯕꯗꯤ ꯑꯜꯂꯥꯍꯒꯤ ꯃꯤꯠꯌꯦꯡꯗ ꯍꯌꯤꯡꯒꯤ ꯃꯁꯥꯒꯤ ꯕꯔꯥꯕꯔ ꯐꯥꯎ ꯑꯣꯏꯅ ꯂꯧꯗꯦ ꯑꯜꯂꯥꯍꯅ꯫ ꯑꯜꯂꯥꯍꯒꯤ ꯅꯖꯔꯗ, ꯑꯜꯂꯥꯍꯒꯤ ꯃꯤꯠꯌꯦꯡꯗ, ꯑꯜꯂꯥꯍꯒꯤ ꯃꯅꯥꯛꯇ ꯈ꯭ꯋꯥꯏꯗꯒꯤ ꯊꯥꯛ ꯋꯥꯡꯉꯤꯕ ꯑꯜꯂꯥꯍꯅ ꯃꯤꯠꯌꯦꯡ ꯁꯥꯟꯅ ꯌꯦꯡꯉꯒ ꯊꯝꯃꯤꯕꯗꯤ ꯑꯩꯈꯣꯏꯕꯨꯅꯤ꯫ ꯃꯔꯝꯗꯨꯅ ꯑꯩꯈꯣꯏ ꯆꯨꯝꯗ꯭ꯔꯗꯤ ꯂꯩꯃꯥꯏꯊꯛꯇ ꯑꯋꯥꯕ ꯇꯥꯒꯅꯤ, ꯂꯩꯃꯥꯏꯊꯛꯇ ꯐꯤꯇꯅꯥ ꯐꯁꯥꯗ ꯂꯥꯛꯀꯅꯤ꯫ ꯑꯩꯈꯣꯏ ꯐꯔꯕꯗꯤ ꯂꯩꯃꯥꯏꯊꯛꯁꯤ ꯁꯥꯟꯇꯤ ꯂꯥꯛꯀꯅꯤ, ꯐꯤꯇꯅꯥ ꯂꯩꯔꯣꯏ꯫ ꯍꯧꯖꯤꯛ ꯂꯩꯃꯥꯏꯊꯛꯇ ꯐꯤꯇꯅꯥꯒꯤ ꯃꯇꯝ ꯑꯣꯏꯔꯦ, ꯐꯁꯥꯗꯀꯤ ꯃꯇꯝ ꯑꯣꯏꯔꯦ, ꯃꯤꯍꯥꯠ ꯃꯤꯄꯨꯟꯒꯤ ꯃꯇꯝ ꯑꯣꯏꯔꯦ꯫ ꯀꯔꯤꯒꯤꯅꯣ? ꯑꯩꯈꯣꯏ ꯆꯨꯝꯃꯛꯇ꯭ꯔꯦ꯫ ꯑꯩꯈꯣꯏ ꯆꯨꯝꯃꯛꯇ꯭ꯔꯦ꯫ ꯑꯩ ꯑꯩ ꯈꯛꯇ ꯆꯨꯝꯕꯅꯤ, ꯑꯩꯒꯤ ꯏꯇꯨ ꯆꯨꯝꯃꯛꯇ꯭ꯔꯦ꯫ ꯑꯩ ꯑꯩ ꯈꯛꯇ ꯆꯨꯝꯕꯅꯤ, ꯑꯩꯒꯤ ꯏꯆꯥ ꯆꯨꯝꯃꯛꯇ꯭ꯔꯦ꯫ ꯑꯩ ꯑꯩ ꯈꯛꯇ ꯆꯨꯝꯕꯅꯤ, ꯑꯩꯒꯤ ꯌꯨꯝꯊꯪꯅꯕ ꯆꯨꯝꯃꯛꯇ꯭ꯔꯦ꯫ ꯑꯩ ꯑꯩ ꯈꯛꯇ ꯆꯨꯝꯕꯅꯤ, ꯑꯩꯒꯤ ꯏꯆꯤꯜ ꯏꯅꯥꯎ ꯆꯨꯝꯃꯛꯇ꯭ꯔꯦ꯫ ꯆꯨꯝꯕꯅ 10 ꯌꯥꯎꯏ, ꯑꯆꯨꯝꯕꯅ ꯑꯐꯕ ꯇꯧꯕꯅ 10 ꯌꯥꯎꯕ ꯃꯇꯝꯗ ꯐꯠꯇꯕꯅ 200 ꯑꯣꯏꯔꯛꯑꯦ ꯍꯧꯖꯤꯛ, 200꯫ 100ꯒ ꯅꯠꯇ꯭ꯔꯦ, 100ꯗꯩ ꯍꯦꯟꯈ꯭ꯔꯦ, 200 ꯑꯣꯏꯔꯛꯑꯦ ꯐꯠꯇꯕꯅ꯫ ꯂꯩꯃꯥꯏꯊꯛꯇ ꯐꯠꯇꯕ ꯇꯧꯕꯅ ꯃꯁꯤꯡ ꯍꯦꯜꯂꯛꯂꯕ, ꯑꯜꯂꯥꯍꯒꯤ ꯍꯨꯀꯨꯝ ꯏꯟꯗꯕꯅ ꯃꯁꯤꯡ ꯍꯦꯟꯒꯠꯂꯛꯂꯕ, ꯌꯥꯝꯃꯛꯑꯕ, ꯑꯜꯂꯥꯍꯒꯤ ꯔꯁꯨꯜꯒꯤ ꯁꯨꯟꯅꯠꯄꯨ ꯈꯨꯡꯒꯣꯏꯅꯕꯅ ꯃꯁꯤꯡ ꯍꯦꯟꯒꯠꯂꯛꯄ ꯇꯥꯔꯕꯗꯤ, ꯂꯩꯃꯥꯏꯊꯛꯇ ꯑꯜꯂꯥꯍ ꯔꯍꯃꯠꯀꯤ ꯃꯍꯨꯠꯇ ꯒꯖꯕ ꯊꯥꯔꯛꯀꯅꯤꯌꯦ꯫ ꯔꯍꯃꯠꯀꯤ ꯃꯍꯨꯠꯇ ꯒꯖꯕ ꯊꯥꯔꯛꯀꯅꯤ꯫ ꯃꯤꯅꯨꯡꯁꯤꯒꯤ ꯃꯍꯨꯠꯇ ꯑꯁꯥꯎꯕ, ꯊꯧꯖꯥꯟꯒꯤ ꯃꯍꯨꯠꯇ ꯑꯜꯂꯥꯍꯒꯤ ꯅꯥꯔꯥꯖꯒꯤ ꯊꯥꯔꯛꯀꯅꯦꯕ ꯑꯜꯂꯥꯍꯒꯤ ꯂꯩꯃꯥꯏꯊꯛꯇ꯫ ꯑꯩꯈꯣꯏ ꯑꯜꯂꯥꯍꯒꯤ ꯍꯨꯀꯨꯝ ꯏꯜꯂꯛꯇꯕꯅ ꯃꯔꯝ ꯑꯣꯏꯔꯦ ꯍꯥꯏꯔꯒ ꯑꯜꯂꯥꯍꯅ ꯂꯩꯃꯥꯏꯊꯛꯇ ꯃꯈꯜ ꯃꯈꯜꯒꯤ ꯐꯤꯇꯅꯥ ꯊꯥꯔꯛꯏ, ꯑꯖꯃꯥꯏꯁ ꯊꯥꯔꯛꯏ, ꯑꯖꯥꯕ ꯊꯥꯔꯛꯏ꯫ ꯑꯜꯂꯥꯍꯅ ꯐꯠꯇꯕꯁꯤꯅ ꯁꯨꯝ ꯃꯁꯤꯡ ꯍꯦꯜꯂꯛꯑꯕ, ꯑꯥꯝ ꯑꯣꯏꯔꯛꯂꯕꯗꯤ, ꯐꯠꯇꯕ ꯇꯧꯕꯅ ꯃꯁꯤꯡ ꯍꯦꯜꯂꯛꯂꯕꯗꯤ, ꯐꯠꯇꯕꯒꯤ ꯃꯥꯏꯀꯩꯗ ꯃꯥꯏ ꯑꯣꯟꯁꯤꯟꯕꯅ ꯃꯁꯤꯡ ꯍꯦꯜꯂꯛꯂꯕꯗꯤ, ꯑꯥꯝ ꯑꯣꯏꯅ ꯑꯋꯥꯕ ꯄꯤꯔꯛꯀꯅꯦꯕ꯫ ꯑꯗꯨꯕꯨꯅꯤ ꯑꯜꯂꯥꯍꯅ ꯑꯥꯝ ꯑꯣꯏꯅ ꯑꯋꯥꯕ ꯄꯤꯔꯛꯀꯗꯕꯗꯨꯕꯨꯅꯤ ꯑꯜꯂꯥꯍꯅ ꯀꯨꯔꯥꯟ ꯄꯥꯛꯇ, "ولنبلونكم بشيء من الخوف والجوع ونقص من الأموال والأنفس والثمرات" ꯍꯥꯏꯔꯤꯁꯤ꯫ ꯅꯈꯣꯏ ꯈꯨꯗꯤꯡꯃꯛꯇ ꯍꯥꯏꯔꯤꯁꯤ ꯑꯥꯝ ꯑꯣꯏꯔꯛꯑꯀꯥꯟꯗꯅꯤ꯫ ꯐꯠꯇꯕꯅ ꯑꯥꯝ ꯑꯣꯏꯔꯛꯑ ꯃꯇꯝꯗꯨꯗ, "ولنبلونكم", ꯑꯜꯂꯥꯍꯅ ꯃꯌꯥꯝꯒꯤ ꯄ꯭ꯂꯨꯔꯦꯜ ꯑꯣꯏꯅ ꯍꯥꯏꯔꯛꯏꯁꯤ꯫ ꯑꯩ ꯁꯨꯡꯁꯣꯏ ꯁꯣꯏꯗꯅ ꯅꯈꯣꯏꯉꯣꯟꯗ ꯑꯋꯥꯕ ꯊꯥꯔꯒꯅꯤꯌꯦ, ꯏꯝꯇꯤꯍꯥꯟ ꯊꯥꯔꯒꯅꯤꯌꯦ, ꯑꯖꯃꯥꯏꯁ ꯇꯧꯔꯒꯅꯤꯌꯦ ꯑꯩꯅ꯫ من الخوف, ꯅꯈꯣꯏꯒꯤ ꯊꯃꯣꯏꯗ ꯑꯀꯤꯕ ꯄꯣꯛꯍꯜꯂꯅꯤꯌꯦ ꯑꯩꯅ, ꯑꯀꯤꯕ ꯄꯣꯛꯍꯜꯂꯒ ꯑꯩꯅ ꯏꯝꯇꯤꯍꯥꯟ ꯂꯧꯒꯅꯤꯌꯦ꯫ ꯑꯀꯤꯕ ꯄꯣꯛꯇ꯭ꯔꯤꯕ꯭ꯔꯥ ꯑꯩꯈꯣꯏ ꯍꯧꯖꯤꯛ? ꯑꯩꯈꯣꯏ ꯈꯨꯗꯤꯡꯃꯛꯀꯤ ꯊꯃꯣꯏꯗ ꯑꯀꯤꯕ ꯄꯣꯛꯇ꯭ꯔꯤꯕ꯭ꯔꯥ? ꯒꯩꯔ ꯀꯣꯝꯁꯤꯡꯕꯨ ꯑꯩꯈꯣꯏꯅ ꯀꯌꯥꯒꯤ ꯃꯇꯤꯛ ꯀꯤ? ꯒꯩꯔ ꯀꯣꯝꯒꯤ ꯃꯤ ꯑꯃꯈꯛꯅ ꯃꯃꯤꯠ ꯀꯟꯅ ꯌꯦꯡꯉꯛꯄ ꯃꯇꯝꯗ ꯏꯃꯥꯟ ꯋꯥꯂꯥ ꯑꯩꯈꯣꯏꯒꯤ ꯃꯤ 100 ꯀꯤꯔꯤꯃꯤ, ꯊꯛ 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 ꯅꯤꯛꯏꯃꯤ꯫ ꯈꯨꯝꯃꯨꯅꯨ, ꯍꯥꯏꯔꯨꯅꯨ, ꯑꯣꯟꯁꯤꯟꯅꯔꯨꯅꯨ, ꯊꯣꯝꯖꯤꯟꯕꯤꯔꯛꯀꯅꯤ, ꯀꯛꯊꯠꯄꯤꯔꯛꯀꯅꯤ, ꯊꯥꯖꯤꯟꯕꯤꯔꯛꯀꯅꯤ꯫ ꯀꯤꯗ꯭ꯔꯥ ꯑꯩꯈꯣꯏ ꯍꯧꯖꯤꯛ? ꯑꯀꯤꯕ ꯐꯥꯎꯍꯜꯂꯕ ꯑꯩꯈꯣꯏ ꯍꯧꯖꯤꯛ? ꯆꯠꯅꯤꯡꯕ ꯃꯐꯝ ꯑꯃ ꯏꯅꯤꯡ ꯇꯝꯅ ꯆꯠꯄ ꯐꯪꯍꯟꯕ ꯅꯠꯇꯦ꯫ ꯌꯦꯡꯅꯤꯡꯕ ꯄꯣꯠ ꯑꯃ ꯑꯣꯟꯁꯤꯜꯂꯒ ꯌꯦꯡꯉꯨꯕ ꯌꯥꯕ ꯅꯠꯇꯦ ꯒꯩꯔ ꯀꯣꯝꯒꯤ ꯑꯦꯔꯤꯌꯥꯗ꯫ ꯒꯥꯔꯤ ꯐꯖꯕ ꯑꯃꯗ ꯃꯨꯟꯅ ꯌꯦꯡꯉꯨꯕ ꯀꯥꯟꯗ ꯍꯨꯔꯥꯟꯕꯅꯦꯅ ꯐꯨꯒꯥꯏꯔꯤꯃꯤ꯫ ꯀꯤꯕꯗ ꯂꯣꯏꯔꯝꯃꯤ ꯑꯩꯈꯣꯏ ꯏꯃꯥꯟ ꯋꯥꯂꯥꯁꯤꯡ꯫ ꯃꯤꯠ ꯌꯦꯡꯐꯝ ꯂꯩꯕ ꯅꯠꯇꯦ, ꯈꯨꯀꯤ ꯑꯃꯅꯤ꯫ ꯌꯦꯡꯅꯤꯡꯕ ꯄꯣꯠ ꯑꯃ, ꯐꯖꯕ ꯄꯣꯠ ꯑꯃ ꯌꯦꯡꯉꯨꯕ ꯀꯥꯟꯗꯅ ꯅꯃꯤꯠꯇꯨ ꯀꯩꯒꯤꯅꯣ ꯌꯦꯡꯉꯤꯗꯣ? ꯍꯨꯒꯦꯔꯥ, ꯂꯥꯛꯀꯦꯔꯥ, ꯐꯣꯏꯒꯦꯔꯥ ꯍꯥꯏꯅ ꯁꯨꯗꯠꯄꯅ ꯍꯥꯜꯂꯤꯃꯤ, ꯐꯨꯒꯠꯄꯅ ꯍꯥꯜꯂꯤꯃꯤ꯫ ꯀꯤꯍꯟꯗ꯭ꯔꯥ? ꯑꯀꯤꯕ ꯐꯥꯎꯍꯟꯒꯅꯤ ꯑꯗꯨ ꯐꯥꯎꯔꯝꯃꯤ ꯑꯩꯈꯣꯏ ꯊꯃꯣꯏꯗ ꯍꯧꯖꯤꯛ ꯑꯀꯤꯕ꯫ ꯁꯍꯥꯕꯥꯏ ꯀꯤꯔꯥꯝꯁꯤꯡꯗꯤ ꯌꯦꯛꯅꯕ 200ꯒ ꯁꯍꯥꯕꯥꯏ ꯀꯤꯔꯥꯝ 20 ꯈꯛꯀꯅꯤ ꯊꯦꯡꯅꯔꯝꯃꯤꯕ꯫ ꯃꯈꯣꯏꯒꯤ ꯏꯃꯥꯟ ꯀꯌꯥꯝ ꯀꯜꯂꯤ, ꯃꯈꯣꯏ ꯑꯜꯂꯥꯍꯗ ꯀꯌꯥꯝ ꯊꯥꯖꯔꯝꯃꯤ, ꯃꯈꯣꯏꯕꯨ ꯃꯥꯏꯊꯤꯕ ꯄꯤꯕ ꯉꯝꯕ, ꯃꯈꯣꯏꯕꯨ ꯁꯣꯛꯍꯟꯕ ꯉꯝꯕ, ꯃꯥꯡ ꯇꯥꯛꯍꯟꯕ ꯉꯝꯕ ꯑꯜꯂꯥꯍ ꯅꯠꯇꯅ ꯀꯅꯥ ꯑꯃ ꯂꯩꯇꯦ ꯍꯥꯏꯅ ꯈꯜꯂꯒ ꯑꯜꯂꯥꯍꯒꯤꯗꯃꯛꯇ ꯆꯣꯡꯊꯣꯛꯑꯒ ꯂꯩꯔꯝꯕꯅꯤꯅ ꯃꯈꯣꯏꯒꯤ ꯊꯧꯅꯥ, ꯃꯈꯣꯏꯒꯤ ꯏꯃꯥꯟ ꯀꯌꯥꯝ ꯌꯥꯝꯅ ꯀꯜꯂꯤ꯫ ꯁꯥꯊꯤꯈ꯭ꯔꯕ ꯗꯖꯥꯟ, ꯇꯝꯊꯤꯈ꯭ꯔꯕ ꯗꯖꯥꯟ ꯑꯗꯨ ꯐꯥꯎꯕ ꯂꯥꯛꯇ꯭ꯔꯤꯉꯩꯗ ꯎꯃꯔ ꯐꯥꯔꯨꯛ ꯔꯗꯤꯌꯜꯂꯥꯍꯨ ꯇꯥꯂꯥ ꯑꯟꯍꯨꯅ ꯍꯥꯏꯔꯤꯃꯤ, ꯀꯔꯤꯒꯨꯝꯕ, ꯌꯥ ꯔꯁꯨꯂꯨꯜꯂꯥꯍ, ꯑꯩꯒꯤ ꯃꯇꯝꯗꯒ ꯑꯩꯅ ꯍꯤꯡꯉꯤꯉꯩꯗꯒ ꯗꯖꯥꯟꯗꯨ ꯂꯥꯛꯄ ꯇꯥꯔꯒꯗꯤ ꯑꯩ ꯏꯊꯟꯇꯒ ꯊꯦꯡꯅꯒꯦ꯫ ꯀꯌꯥꯝ ꯊꯧꯅꯥ ꯂꯩꯔꯝꯃꯤ ꯃꯈꯣꯏꯒꯤ ꯏꯃꯥꯟ꯫ ꯑꯩꯈꯣꯏꯅ ꯍꯧꯖꯤꯛ ꯀꯩꯗꯧꯔꯦ? ꯌꯦꯛꯅꯕꯒ ꯂꯥꯟꯊꯦꯡꯅꯕꯗꯤ ꯂꯥꯏꯔꯗꯅ, ꯌꯦꯛꯅꯕꯒ ꯃꯥꯏ ꯃꯥꯏ ꯑꯣꯟꯁꯤꯟꯅꯕꯗꯤ ꯂꯥꯏꯔꯗꯅ, ꯌꯦꯛꯅꯕꯒꯤ ꯄꯣꯠ ꯆꯩꯗ, ꯌꯦꯛꯅꯕꯒꯤ ꯃꯥꯟ ꯗꯧꯂꯠꯇ, ꯌꯦꯛꯅꯕꯒꯤ ꯃꯌꯨꯝ ꯃꯀꯩꯗ ꯐꯥꯎꯕ ꯃꯨꯟꯅ ꯌꯦꯡꯁꯤꯟꯕ ꯀꯥꯟꯗ ꯀꯤꯔꯝꯃꯤ ꯑꯩꯈꯣꯏ ꯍꯧꯖꯤꯛ꯫ ꯅꯪ ꯌꯦꯡꯉꯤꯗꯨ ꯀꯔꯤꯒꯤꯅꯣ? ꯂꯥꯛꯀꯦꯔꯥ ꯐꯣꯏꯒꯦꯔꯥ ꯍꯥꯏꯔꯛꯀꯗ꯭ꯔꯥ ꯍꯥꯏꯅꯅꯦ, ꯃꯨꯟꯅ ꯌꯦꯡꯁꯤꯟꯕ ꯉꯝꯗ꯭ꯔꯝꯃꯤ, ꯀꯤꯔꯝꯃꯤ꯫ ꯁꯤꯅꯤ ꯑꯜꯂꯥꯍꯅ "ولنبلونكم بشيء من الخوف" ꯍꯥꯏꯅ ꯑꯜꯂꯥꯍꯅ ꯀꯨꯔꯥꯟꯗ ꯍꯥꯏꯔꯤꯁꯦ, ꯑꯀꯤꯕ ꯄꯤꯒꯅꯤ ꯍꯥꯏꯔꯤꯁꯦ꯫ "والجوع", ꯂꯥꯝꯍꯟꯒꯅꯤ, ꯑꯔꯥꯝ ꯈꯧꯔꯥꯡꯕ ꯐꯥꯎꯍꯟꯒꯅꯤ, ꯆꯥꯕ ꯁꯦꯠꯄ ꯃꯔꯥꯡ ꯀꯥꯏꯍꯜꯂꯣꯏ, ꯇꯪꯒꯤ ꯑꯣꯏꯍꯟꯒꯅꯤ꯫ ꯑꯩꯈꯣꯏꯉꯣꯟꯗ ꯐꯥꯎꯔꯕꯅꯤ ꯁꯤ꯫ "ونقص من الأموال", ꯑꯩꯈꯣꯏꯒꯤ ꯃꯥꯜ ꯅꯣꯡꯃ ꯅꯣꯡꯃꯒꯤ ꯃꯌꯦꯡ ꯇꯥꯔꯛꯏꯕꯅꯤ, ꯍꯦꯟꯒꯠꯂꯛꯄ ꯅꯠꯇꯦ꯫ ꯑꯩꯈꯣꯏꯒꯤ ꯃꯤꯗꯤ ꯃꯁꯤꯡ ꯍꯦꯟꯒꯠꯂꯛꯏ, ꯃꯥꯟꯗꯤ ꯃꯁꯤꯡ ꯍꯦꯟꯒꯠꯂꯛꯑꯣꯕ ꯌꯥꯕ ꯅꯠꯇꯦ꯫ ꯃꯥꯟ ꯅꯣꯡꯃ ꯅꯣꯡꯃꯒꯤ ꯃꯌꯦꯡ ꯇꯥꯔꯛꯏ, ꯃꯥꯟ ꯋꯥꯠꯂꯛꯏ꯫ ꯃꯥꯟ ꯋꯥꯠꯂꯕꯅꯤꯅ ꯆꯥꯅꯅꯕ ꯊꯛꯅꯅꯕ ꯃꯔꯨ ꯃꯔꯥꯡ, ꯐꯧ ꯆꯦꯡ ꯂꯣꯏꯅꯃꯛꯀꯤ ꯂꯣꯏꯅꯃꯛ ꯋꯥꯠꯂꯛꯏ꯫ ꯃꯥꯟꯗ ꯃꯌꯦꯡ ꯇꯥꯔꯛꯏ, ꯃꯥꯟꯗ ꯅꯣꯡꯃ ꯅꯣꯡꯃꯒꯤ ꯋꯥꯠꯂꯛꯂꯤ꯫ "والأنفس", ꯏꯁꯥꯗ ꯑꯋꯥꯕ ꯃꯈꯜ ꯀꯌꯥ ꯑꯃ ꯂꯥꯛꯂꯤ, ꯊꯦꯡꯅꯔꯤ꯫ ꯑꯩꯒꯤ ꯏꯁꯥꯗ ꯑꯋꯥꯕ ꯃꯌꯥꯝ ꯑꯃ ꯊꯦꯡꯅꯔꯤ, ꯂꯥꯏꯅꯥ ꯃꯌꯥꯝ ꯑꯃ ꯄꯛꯏ, ꯑꯩ ꯍꯧꯖꯤꯛ ꯑꯋꯥꯕꯗ ꯃꯥꯌꯣꯛꯅꯔꯤ꯫ ꯑꯩ ꯅꯥꯗ꯭ꯔꯁꯨ, ꯑꯩ ꯋꯥꯗ꯭ꯔꯁꯨ, ꯑꯩ ꯂꯥꯏꯅꯥ ꯂꯩꯇ꯭ꯔꯕꯁꯨ, ꯑꯩꯒꯤ ꯏꯃꯨꯡ ꯃꯅꯨꯡꯗ ꯏꯇꯨ ꯏꯆꯥꯗ ꯑꯅꯥ ꯑꯌꯦꯛ ꯊꯣꯛꯏ꯫ ꯖꯤꯁꯃꯥꯅꯤ, ꯖꯥꯍꯤꯔꯤ ꯕꯤꯃꯥꯔꯤ, ꯑꯐꯣꯡꯕ ꯑꯅꯥꯕ, ꯀꯜꯕꯤ, ꯔꯨꯍꯥꯅꯤ ꯕꯤꯃꯥꯔꯤ, ꯑꯟꯗ꯭ꯔꯨꯅꯤ ꯃꯅꯨꯡꯒꯤ ꯕꯤꯃꯥꯔꯤ, ꯃꯅꯨꯡꯒꯤ ꯏꯟꯗ꯭ꯔꯤꯁꯤꯡꯒꯤ ꯕꯤꯃꯥꯔꯤ, ꯔꯨꯍꯒꯤ ꯕꯤꯃꯥꯔꯤ, ꯖꯤꯁꯝꯒꯤ ꯕꯤꯃꯥꯔꯤ, ꯑꯐꯣꯡꯕ ꯕꯤꯃꯥꯔꯤ, ꯑꯔꯣꯟꯕ ꯑꯅꯥꯕ, ꯃꯈꯜ ꯀꯌꯥꯒꯤ ꯑꯅꯥꯕꯅ ꯑꯩꯈꯣꯏꯕꯨ ꯍꯧꯖꯤꯛ "والأنفس", ꯑꯩꯈꯣꯏꯒꯤ ꯅꯐꯁ ꯑꯁꯦ, ꯑꯩꯈꯣꯏꯒꯤ ꯍꯛꯆꯥꯡꯁꯤꯗ ꯑꯋꯥꯕ ꯄꯤꯔꯤꯑꯕ, ꯑꯅꯥ ꯑꯌꯦꯛ ꯊꯣꯛꯍꯜꯂꯤꯑꯕ ꯑꯜꯂꯥꯍꯅ꯫ ꯁꯤ ꯑꯜꯂꯥꯍꯒꯤ ꯑꯖꯃꯥꯏꯁꯅꯤ꯫ ꯑꯥꯝ ꯑꯣꯏꯔꯛꯑꯕ ꯐꯠꯇꯕꯁꯤꯅ ꯑꯗꯨ ꯑꯣꯏꯔꯒꯗꯤ ꯁꯤꯒꯤꯁꯤꯡꯁꯤ ꯂꯥꯛꯀꯅꯦꯕ꯫ "والثمرات", ꯃꯍꯩ ꯃꯔꯣꯡꯗ ꯌꯦꯡꯉꯨ, ꯂꯩꯕ ꯉꯝꯗ꯭ꯔꯦ, ꯇꯥꯡꯉꯦ ꯍꯧꯖꯤꯛ꯫ ꯀꯌꯥꯒꯤ ꯃꯇꯤꯛ ꯇꯥꯡꯉꯦ, ꯑꯁꯃꯥꯟ ꯄꯛꯈ꯭ꯔꯦ꯫ ꯂꯥꯏꯔꯕꯁꯤꯡꯒꯤꯗꯤ ꯑꯋꯥꯕꯅꯤ, ꯅꯣꯡꯃ ꯅꯣꯡꯃꯒꯤ ꯃꯃꯜ ꯍꯦꯟꯒꯠꯂꯤ, ꯇꯥꯡꯉꯤ꯫ ꯁꯤ ꯀꯗꯥꯏꯗꯒꯤ ꯂꯥꯛꯏꯕꯅꯣ? ꯁꯤ ꯑꯩꯈꯣꯏꯒꯤ ꯒꯨꯅꯥꯍꯒꯤ ꯃꯔꯝꯗꯒꯤꯅꯤ, ꯑꯩꯈꯣꯏꯒꯤ ꯒꯨꯅꯥꯍꯒꯤ ꯃꯔꯝꯗꯒꯤꯅꯤ, ꯑꯩꯈꯣꯏꯅ ꯍꯥꯏꯕ ꯏꯟꯗꯕ ꯑꯗꯨꯒꯤ ꯃꯔꯝꯗꯒꯤꯅꯦꯕ꯫ ꯆꯤꯟꯖꯥꯛꯇꯒꯤ ꯑꯜꯂꯥꯍꯅ ꯕꯔꯀꯠ ꯂꯧꯈꯠꯈ꯭ꯔꯒꯅꯤ, ꯑꯜꯂꯥꯍꯅ ꯆꯤꯟꯖꯥꯛꯇꯒꯤ ꯕꯔꯀꯠ ꯂꯧꯈꯠꯈ꯭ꯔꯒꯅꯦꯕ꯫ ꯑꯗꯨꯒꯤ ꯃꯇꯝꯗꯨꯗ ꯑꯩꯈꯣꯏꯁꯤꯅ ꯒꯨꯅꯥꯍꯗ ꯑꯥꯝ ꯑꯣꯏꯔꯛꯄ ꯃꯇꯝꯗꯗꯤ ꯑꯩꯈꯣꯏꯒꯤ ꯏꯊꯛꯇ ꯖꯥꯂꯤꯝ ꯕꯥꯗꯁꯥ ꯊꯥꯔꯛꯑꯅꯤꯌꯦ꯫ ꯂꯝꯍꯦꯟꯕ, ꯃꯤꯅꯨꯡꯁꯤ ꯂꯩꯇꯕ, ꯃꯤꯑꯣꯠ ꯃꯤꯅꯩ ꯀꯟꯕ, ꯑꯗꯨꯒꯨꯝꯕ ꯁꯥꯁꯣꯜ, ꯑꯗꯨꯒꯨꯝꯕ ꯂꯤꯗꯔ ꯑꯩꯈꯣꯏꯒꯤ ꯏꯊꯛꯇ ꯊꯥꯔꯛꯑꯅꯤ꯫ ꯃꯐꯝ ꯃꯇꯝ ꯈꯨꯗꯤꯡꯗ, ꯃꯐꯝ ꯃꯐꯝ ꯈꯨꯗꯤꯡꯗ, ꯃꯇꯝ ꯃꯇꯝ ꯈꯨꯗꯤꯡꯗ ꯑꯗꯨꯒꯨꯝꯕ ꯂꯤꯗꯔꯁꯤꯡꯗꯨꯅ ꯑꯩꯈꯣꯏꯕꯨ ꯑꯣꯠꯄꯤꯔꯅꯤ, ꯅꯩꯕꯤꯔꯅꯤ, ꯏꯃꯥꯟ ꯋꯥꯂꯥꯁꯤꯡꯕꯨ꯫ ꯁꯤꯅꯤ ꯍꯗꯤꯁꯅ ꯍꯥꯏꯔꯤꯁꯦ꯫ ꯑꯗꯨ ꯍꯧꯖꯤꯛ ꯑꯣꯏꯗ꯭ꯔꯤꯕ꯭ꯔꯥ? ꯑꯩꯈꯣꯏꯒꯤ ꯏꯊꯛꯇ ꯖꯥꯂꯤꯝ ꯕꯥꯗꯁꯥ ꯊꯥꯔꯛꯏ, ꯖꯥꯂꯤꯝ ꯍꯨꯀꯨꯃꯠ ꯊꯥꯔꯛꯏ, ꯖꯥꯂꯤꯝ ꯁꯥꯁꯣꯟ ꯑꯣꯏꯔꯤ, ꯑꯩꯈꯣꯏꯕꯨ ꯑꯣꯠꯂꯤ, ꯑꯩꯈꯣꯏꯕꯨ ꯅꯩꯔꯤ꯫ ꯀꯅꯥꯒꯤ ꯃꯔꯝꯗꯒꯤꯅꯣ? ꯑꯩꯈꯣꯏꯒꯤ ꯒꯨꯅꯥꯒꯤ ꯃꯔꯝꯗꯒꯤꯅꯦ꯫ ꯑꯜꯂꯥꯍ ꯑꯃꯁꯨꯡ ꯔꯁꯨꯜꯒꯤ ꯑꯍꯗꯄꯨ ꯊꯨꯒꯥꯏꯔꯛꯏ ꯅꯣꯡꯃ ꯅꯣꯡꯃꯒꯤ꯫ ꯑꯜꯂꯥꯍ ꯑꯃꯁꯨꯡ ꯔꯁꯨꯜꯒꯤ ꯑꯍꯗꯄꯨ, ꯍꯨꯀꯨꯝꯕꯨ ꯅꯣꯡꯃ ꯅꯣꯡꯃꯒꯤ ꯊꯨꯒꯥꯏꯔꯛꯏ꯫ ꯑꯗꯨ ꯑꯣꯏꯇꯥꯔꯕꯗꯤ ꯑꯇꯣꯞꯄ ꯀꯣꯝ ꯑꯃꯕꯨ ꯑꯩꯈꯣꯏꯒꯤ ꯏꯊꯛꯇ ꯑꯣꯠꯍꯟ ꯅꯩꯍꯟꯅꯅꯕꯒꯤꯗꯃꯛ ꯊꯥꯔꯛꯀꯅꯦꯕ ꯑꯜꯂꯥꯍꯅ꯫ ꯑꯇꯣꯞꯄ ꯀꯣꯝ ꯑꯃꯕꯨ, ꯑꯇꯣꯞꯄ ꯖꯥꯇꯤ ꯑꯃꯕꯨ ꯑꯩꯈꯣꯏꯒꯤ ꯏꯊꯛꯇ ꯑꯣꯠꯍꯟ ꯅꯩꯍꯟꯅꯕ ꯊꯥꯔꯛꯀꯅꯦꯕ꯫ ꯑꯩꯈꯣꯏꯅ ꯑꯜꯂꯥꯍ ꯑꯃꯁꯨꯡ ꯔꯁꯨꯜꯒꯤ ꯑꯍꯗ ꯇꯣꯔꯤꯔꯛꯑꯃꯤꯅ, ꯊꯨꯒꯥꯏꯔꯛꯑꯕꯅꯤꯅ꯫ ꯑꯃꯁꯨꯡ ꯑꯗꯨꯒꯤ ꯃꯇꯝꯗꯨꯗ ꯑꯩꯈꯣꯏꯒꯤ ꯃꯥꯟ ꯗꯧꯂꯠ ꯐꯣꯡꯅ ꯐꯣꯡꯅ ꯂꯥꯛꯑꯅꯤ, ꯐꯣꯡꯅ ꯐꯣꯡꯅ ꯃꯨꯜꯂꯛꯑꯅꯦꯕ ꯑꯩꯈꯣꯏꯉꯣꯟꯗꯒꯤ꯫ ꯐꯣꯡꯅ ꯐꯣꯡꯅ ꯃꯨꯜꯂꯛꯑꯅꯦꯕ꯫ ꯑꯩꯈꯣꯏꯅ ꯑꯜꯂꯥꯍꯒꯤ ꯍꯨꯀꯨꯝ, ꯀꯨꯔꯥꯟ ꯄꯥꯛ ꯑꯁꯤꯒꯤ ꯐꯥꯏꯁꯂꯥ, ꯀꯨꯔꯥꯟꯒꯤ ꯍꯨꯀꯨꯝ ꯑꯁꯤꯒꯤ ꯑꯣꯟꯅ ꯇꯩꯅꯕꯗ ꯄꯨꯟꯁꯤ ꯂꯦꯜꯂꯛꯂꯕ, ꯀꯨꯔꯥꯟꯒꯤ ꯌꯥꯊꯪ, ꯀꯨꯔꯥꯟꯒꯤ ꯍꯨꯀꯨꯝ ꯑꯁꯤ ꯏꯟꯗꯕꯤꯗ ꯑꯇꯣꯞꯄ ꯄꯣꯠꯀꯤ ꯍꯨꯀꯨꯝ ꯏꯜꯂꯛꯑꯕ, ꯑꯇꯣꯞꯄ ꯄꯣꯠꯀꯤ ꯌꯥꯊꯪ ꯏꯜꯂꯛꯑꯕ, ꯑꯗꯨ ꯑꯣꯏꯕ ꯇꯥꯔꯕꯗꯤ ꯑꯗꯨꯒꯤ ꯃꯇꯝ ꯑꯗꯨꯗ ꯑꯜꯂꯥꯍꯒꯤ ꯑꯁꯥꯎꯕ ꯑꯣꯏꯔꯛꯑꯅꯤꯌꯦ ꯑꯩꯈꯣꯏꯒꯤ ꯏꯊꯛꯇ꯫ ꯀꯨꯔꯥꯟ ꯑꯁꯤ ꯇꯧ ꯍꯥꯏ, ꯀꯨꯔꯥꯟ ꯑꯁꯤ ꯇꯧꯒꯅꯨ ꯍꯥꯏꯔꯤ ꯍꯥꯏꯅ ꯀꯨꯔꯥꯟꯒꯤ ꯍꯨꯀꯨꯝ ꯑꯁꯤ ꯆꯠꯀꯗꯕꯗꯨ ꯆꯠꯇꯕꯤꯗ ꯑꯩꯈꯣꯏꯅ ꯑꯩꯈꯣꯏꯒꯤ ꯑꯄꯥꯝꯕꯗ, ꯑꯩꯈꯣꯏꯒꯤ ꯅꯐꯁꯒꯤ ꯑꯄꯥꯝꯕꯗ ꯆꯠꯂꯛꯑꯕ, ꯅꯠꯇ꯭ꯔꯒꯅ ꯀꯅꯥꯒꯨꯝꯕ ꯑꯃꯅ ꯍꯥꯏꯕ ꯑꯗꯨꯈꯛ ꯏꯜꯂꯛꯑꯕ, ꯀꯅꯥꯒꯨꯝꯕ ꯑꯃꯒꯤ ꯍꯨꯀꯨꯝ ꯏꯜꯂꯒ ꯑꯩꯈꯣꯏꯅ ꯆꯠꯂꯛꯄ ꯇꯥꯔꯕꯗꯤ ꯑꯜꯂꯥꯍꯒꯤ ꯑꯁꯥꯎꯕ ꯑꯩꯈꯣꯏꯒꯤ ꯏꯊꯛꯇ ꯍꯩꯊꯔꯛꯑꯅꯦꯕ꯫ ꯃꯔꯝ ꯑꯗꯨꯅ ꯃꯤꯅ ꯍꯥꯏꯕ ꯆꯠꯂꯣꯏꯗꯕꯅꯤ, ꯑꯜꯂꯥꯍꯒꯤ ꯍꯨꯀꯨꯝ ꯏꯟꯒꯗꯕꯅꯤ꯫ ꯑꯜꯂꯥꯍꯒꯤ ꯍꯨꯀꯨꯝ ꯊꯨꯒꯥꯏꯔꯒ ꯃꯤꯒꯤ ꯏꯇꯥꯑꯠ ꯇꯧꯔꯣꯏꯗꯕꯅꯤ꯫ ꯃꯈꯂꯨꯛꯀꯤ ꯏꯇꯥꯑꯠ ꯇꯧꯕꯗꯤ ꯍꯔꯥꯝꯅꯤ꯫ ꯃꯈꯂꯨꯛꯀꯤ ꯏꯇꯥꯑꯠ ꯇꯧꯕ ꯍꯔꯥꯝꯅꯤ꯫ ꯃꯈꯂꯨꯛ ꯍꯥꯏꯗꯤ ꯑꯜꯂꯥꯍꯅ ꯁꯦꯝꯗꯣꯛꯏꯕ ꯄꯣꯠꯁꯤꯡꯁꯤꯅ ꯍꯥꯏꯕꯅ ꯏꯟꯕ, ꯑꯜꯂꯥꯍꯒꯤ ꯋꯥꯕꯨꯅ ꯏꯟꯗꯕꯁꯦ ꯍꯔꯥꯝꯅꯦꯕ꯫ ꯁꯤꯕꯨꯅꯤ ꯕꯨꯠ ꯂꯥꯠꯄꯒ ꯃꯥꯟꯅꯩ ꯍꯥꯏꯔꯤꯁꯦ꯫ ꯕꯨꯠ ꯂꯥꯠꯄ ꯃꯌꯥꯝ ꯑꯃ ꯂꯩꯗꯅ ꯃꯤꯗꯁꯨ, ꯑꯆꯧ ꯑꯁꯥꯡꯅ ꯍꯥꯏꯔꯗꯤ ꯍꯦꯛꯇ ꯌꯥꯕ, ꯑꯆꯧ ꯑꯁꯥꯡꯅ ꯀꯨꯜꯂꯨ ꯍꯥꯏꯔꯦ ꯀꯨꯟꯕ, ꯐꯝꯃꯨ ꯍꯥꯏꯔꯦ ꯐꯝꯕ, ꯅꯠꯇ꯭ꯔꯅꯦ? ꯃꯤꯅ ꯇꯧ ꯍꯥꯏꯕ ꯃꯈꯣꯏ ꯇꯧꯕ, ꯁꯤ ꯕꯨꯠ ꯂꯥꯠꯄꯒꯨꯝꯕꯅꯤ꯫ ꯊꯥꯖꯒꯗꯕ ꯑꯜꯂꯥꯍꯗ ꯊꯥꯖꯗꯗꯅ, ꯏꯟꯒꯗꯕ ꯑꯜꯂꯥꯍꯒꯤ ꯋꯥꯗꯨ ꯏꯟꯗꯗꯅ, ꯏꯅꯥꯛ ꯈꯨꯟꯕꯒꯤ, ꯑꯣꯐꯤꯁꯥꯔꯒꯤ, ꯑꯆꯧ ꯑꯁꯥꯡꯒꯤ ꯌꯥꯊꯪ ꯏꯜꯂꯒ ꯂꯩꯔꯤꯁꯤꯡꯁꯦ, ꯑꯜꯂꯥꯍꯒꯤ ꯑꯁꯥꯎꯕ ꯂꯥꯛꯀꯗꯧꯔꯤꯕꯅꯤ꯫ ꯑꯜꯂꯥꯍꯒꯤ ꯍꯨꯀꯨꯝ ꯏꯜꯂꯛꯇ꯭ꯔꯕꯅꯤ꯫ ꯑꯜꯂꯥꯍꯒꯤ ꯍꯨꯀꯨꯝ ꯏꯟꯒꯗꯕ ꯅꯠꯇꯦ꯫ ꯃꯣꯏꯅꯕꯨ ꯍꯥꯏꯔꯗꯤ ꯂꯣꯏ ꯇꯧꯒꯗꯕꯅꯤ꯫ ꯂꯥꯜꯂꯁꯨ ꯈꯨꯝꯕ ꯌꯥꯗꯦ, ꯑꯣꯟꯅꯔꯁꯨ ꯈꯨꯝꯃꯨꯕ ꯌꯥꯗꯦ, ꯌꯦꯠꯂꯨꯕ ꯌꯥꯗꯦ꯫ ꯃꯣꯏꯅ ꯍꯥꯏꯔꯗꯤ ꯖꯤ ꯖꯤ ꯑꯅ ꯆꯠꯀꯗꯕꯅꯤ꯫ ꯃꯈꯣꯏꯒꯤ ꯖꯨꯒꯅꯤ ꯍꯧꯖꯤꯛ, ꯃꯈꯣꯏꯒꯤ ꯖꯃꯥꯅꯥꯅꯤ, ꯃꯈꯣꯏꯅ ꯍꯥꯏꯕ ꯂꯣꯏꯅ ꯏꯟꯒꯗꯕꯅꯤ꯫ ꯁꯣꯏꯔꯁꯨ ꯂꯥꯜꯂꯁꯨ ꯇꯨꯃꯤꯟꯅ ꯂꯩꯁꯤꯜꯂꯨ, ꯑꯩꯈꯣꯏꯒꯤ ꯀꯣꯟꯅ ꯃꯇꯝ ꯂꯥꯛꯀꯅꯤ, ꯇꯨꯃꯤꯟꯅ ꯂꯩꯌꯨ, ꯏꯜꯂꯨ ꯃꯣꯏꯅ ꯍꯥꯏꯕ ꯍꯥꯏꯅ ꯍꯥꯏꯔꯤꯁꯦ ꯍꯔꯥꯝꯅꯤ, ꯌꯥꯗꯦꯕ ꯁꯤ꯫ ꯁꯨꯃꯥꯏꯅ ꯇꯧꯗꯅ ꯃꯈꯂꯨꯛꯀꯤ ꯏꯇꯥꯑꯠ ꯇꯧꯕ ꯌꯥꯗꯦ, ꯃꯈꯂꯨꯛꯀꯤ ꯌꯥꯊꯪ ꯏꯟꯕ ꯌꯥꯗꯦ, ꯑꯜꯂꯥꯍꯒꯤ ꯍꯨꯀꯨꯝ ꯊꯨꯒꯥꯏꯔꯒ꯫ ꯃꯔꯝ ꯑꯗꯨꯅ ꯑꯩꯈꯣꯏ ꯍꯧꯖꯤꯛ ꯑꯜꯂꯥꯍ ꯇꯕꯥꯔꯛ ꯋ ꯇꯥꯂꯥꯅ ꯂꯩꯃꯥꯏꯊꯛꯇ ꯅꯣꯡ ꯃꯇꯝ ꯆꯥꯅ ꯆꯨꯍꯟꯗ꯭ꯔꯤꯕ, ꯅꯣꯡ ꯊꯤꯡꯖꯤꯜꯂꯤꯕ, ꯆꯨꯒꯗꯕ ꯃꯇꯝꯗꯅ ꯆꯨꯗ꯭ꯔꯤꯕ, ꯆꯨꯔꯣꯏꯗꯕ ꯃꯇꯝꯗꯅ ꯄꯪꯆꯨꯗ ꯆꯨꯔꯒ, ꯂꯣꯛꯀꯗꯕ ꯃꯇꯝꯗ ꯃꯍꯩ ꯃꯔꯣꯡ ꯂꯣꯛꯄ ꯌꯥꯗ꯭ꯔꯤꯕ, ꯊꯥꯒꯗꯕ ꯃꯇꯝꯗ, ꯍꯨꯟꯒꯗꯕ ꯃꯇꯝꯗ ꯃꯍꯩ ꯃꯔꯣꯡ ꯃꯔꯨ ꯃꯔꯥꯡ ꯍꯨꯟꯕ ꯌꯥꯗ꯭ꯔꯤꯕ, ꯅꯣꯡ ꯆꯨꯗꯗꯅ, ꯆꯨꯔꯣꯏꯗꯕ ꯃꯇꯝꯗ ꯆꯨꯔꯤꯕ ꯅꯣꯡ ꯏꯁꯤꯡꯁꯤ ꯊꯤꯡꯕ ꯀꯧꯏ꯫ ꯑꯜꯂꯥꯍꯒꯤ ꯃꯥꯏꯀꯩꯗꯒꯤ, ꯑꯁꯃꯥꯟꯗꯒꯤ ꯅꯣꯡ ꯑꯜꯂꯥꯍꯅ ꯊꯤꯡꯉꯤꯕꯁꯦ, ꯃꯁꯤ ꯀꯔꯤꯒꯤꯅꯣ? ꯑꯩꯈꯣꯏꯒꯤ ꯒꯨꯅꯥꯍꯒꯤ ꯃꯔꯝꯗꯒꯤꯅꯦ꯫ ꯑꯩꯈꯣꯏꯒꯤ ꯂꯩꯖꯔꯤꯕ ꯃꯥꯟ, ꯑꯩꯈꯣꯏꯒꯤ ꯄ꯭ꯔꯣꯄꯔꯇꯤ, ꯑꯩꯈꯣꯏꯒꯤ ꯂꯨꯄꯥ ꯄꯩꯁꯥ, ꯑꯗꯨꯒꯤ ꯕꯦꯂꯦꯟꯁ ꯆꯍꯤ ꯑꯃꯗ ꯂꯦꯝꯃꯒ ꯂꯩꯔꯤꯕꯗꯣ, ꯑꯔꯦꯝꯕ ꯂꯦꯝꯃꯒ ꯂꯩꯔꯤꯕ ꯄꯩꯁꯥꯗꯨꯗꯒꯤ ꯖꯀꯥꯠ ꯈꯥꯏꯗꯣꯛꯇꯕꯗꯒꯤ ꯑꯜꯂꯥꯍꯅ ꯅꯣꯡ ꯊꯤꯡꯉꯤꯕꯅꯦ꯫ ꯑꯩꯈꯣꯏꯒꯤ ꯏꯃꯨꯡ ꯃꯅꯨꯡꯗ ꯑꯃꯗꯤ ꯑꯩꯈꯣꯏ ꯏꯁꯥ ꯏꯁꯥꯗ ꯗꯥꯛꯇꯔꯅ ꯂꯥꯌꯦꯡꯕꯗ ꯉꯝꯃꯔꯣꯏꯗꯕ ꯂꯥꯏꯅꯥ ꯀꯌꯥ ꯀꯌꯥ ꯄꯣꯛꯏꯕ, ꯍꯥꯟꯅ ꯑꯍꯜ ꯂꯃꯟꯒꯤ ꯃꯇꯝꯗ, ꯃꯃꯥꯡꯉꯩꯒꯤ ꯖꯃꯥꯅꯥꯗ ꯃꯃꯤꯡ ꯈꯪꯗꯕ, ꯊꯣꯛꯇ꯭ꯔꯤꯕ ꯑꯅꯥꯕ, ꯃꯈꯜ ꯃꯈꯜꯒꯤ ꯑꯅꯥꯕ ꯑꯅꯧꯕ ꯃꯌꯥꯝ ꯑꯃ ꯊꯣꯛꯂꯛꯏꯕ, ꯑꯅꯧꯕ ꯑꯅꯥꯕ ꯃꯌꯥꯝ ꯑꯃ ꯊꯣꯛꯂꯛꯏꯕ, ꯃꯃꯤꯡ ꯈꯪꯗꯕ ꯑꯅꯧꯕ ꯑꯅꯥꯕ ꯃꯌꯥꯝ ꯑꯃ ꯊꯣꯛꯂꯛꯏꯕ ꯀꯔꯤꯗꯒꯤꯅꯣ? ꯑꯩꯈꯣꯏꯒꯤ ꯒꯨꯅꯥꯒꯤ ꯃꯔꯝꯗꯒꯤꯅꯤ꯫ ꯑꯩꯈꯣꯏꯅ ꯖꯤꯅꯥꯗ ꯃꯨꯕꯇꯂꯥ ꯑꯣꯏꯔꯛꯄ, ꯅꯨꯄꯥ ꯈꯨꯗꯤꯡꯃꯛ ꯖꯤꯅꯥ ꯇꯧꯈꯠꯂꯛꯂꯕ, 100ꯗ 90 ꯖꯤꯅꯥ ꯇꯧꯈꯠꯂꯛꯑꯕ, 10ꯈꯛ ꯁꯦꯡꯅ ꯂꯩꯈꯠꯂꯛꯑꯕ, ꯅꯨꯄꯤ ꯈꯨꯗꯤꯡꯃꯛ ꯖꯤꯅꯥꯒꯤ ꯂꯝꯕꯤꯗ ꯈꯣꯡꯗꯥꯔꯛꯑꯕ, ꯅꯨꯄꯥ ꯅꯨꯄꯤ ꯈꯨꯗꯤꯡꯃꯛ ꯏꯀꯥꯏꯕꯗꯒꯤ ꯃꯄꯥꯟ ꯂꯥꯜꯂꯛꯑꯕ, ꯕꯦꯍꯌꯥꯏꯒꯤ ꯊꯕꯛ ꯇꯧꯔꯛꯂꯕ, ꯕꯦꯍꯌꯥꯏꯒꯤ ꯐꯤꯖꯣꯜ ꯁꯦꯠꯂꯛꯑꯕ, ꯕꯦꯍꯌꯥꯏꯒꯤ ꯁꯀꯜ ꯁꯨꯔꯠ ꯁꯦꯝꯗꯣꯔꯛꯂꯕ, ꯏꯀꯥꯏ ꯈꯪꯗꯕ ꯐꯤꯖꯦꯠ, ꯏꯀꯥꯏ ꯈꯪꯗꯕ ꯁꯀꯜ ꯁꯨꯔꯠ, ꯏꯀꯥꯏ ꯈꯪꯗꯕ ꯃꯑꯣꯡꯗ ꯂꯝꯕꯤ ꯁꯣꯔꯣꯛꯇ, ꯒꯂꯤꯗ, ꯁꯣꯔꯣꯛꯇ, ꯂꯝꯖꯥꯎꯗ, ꯄꯥꯔꯛꯇ, ꯍꯣꯇꯦꯜꯗ, ꯔꯦꯁꯇꯨꯔꯦꯟꯗ ꯖꯤꯅꯥ ꯑꯥꯝ ꯑꯣꯏꯈꯠꯂꯛꯄ, ꯑꯩꯈꯣꯏꯒꯤ ꯃꯤꯠꯁꯤꯅ ꯖꯤꯅꯥꯒꯤ ꯎꯗꯨꯅꯇ ꯂꯩꯔꯛꯄ, ꯊꯕꯛ ꯑꯣꯏꯅ ꯖꯤꯅꯥꯇ ꯇꯧꯗꯨꯅ ꯂꯩꯔꯛꯄ, ꯅꯨꯄꯤ ꯃꯆꯥ, ꯅꯨꯄꯥ ꯃꯆꯥ, ꯑꯍꯟ ꯑꯉꯥꯡ ꯈꯥꯏꯗꯅ ꯖꯤꯅꯥꯒꯤ ꯂꯝꯕꯤꯗ ꯈꯣꯡꯗꯥꯔꯛꯄꯅ ꯃꯔꯝ ꯑꯣꯏꯔꯒ ꯑꯜꯂꯥꯍꯅ ꯃꯁꯛ ꯈꯪꯗꯕ ꯂꯥꯏꯅꯥ ꯃꯌꯥꯝ ꯑꯃ ꯄꯣꯛꯍꯜꯂꯛꯀꯅꯤ, ꯂꯥꯌꯦꯡꯕ ꯉꯝꯗꯕ ꯂꯥꯏꯅꯥ ꯀꯌꯥ ꯑꯃ ꯑꯜꯂꯥꯍꯅ ꯊꯥꯔꯛꯀꯅꯦꯕ꯫ ꯁꯨꯃꯥꯏꯅ ꯇꯧꯗꯅ ꯖꯀꯥꯠ ꯄꯤꯗꯕꯗꯒꯤ ꯅꯣꯡ ꯏꯁꯤꯡ ꯊꯤꯡꯖꯤꯜꯂꯤ ꯑꯜꯂꯥꯍꯅ, ꯏꯀꯥꯏ ꯈꯪꯗꯕꯗꯒꯤ ꯑꯜꯂꯥꯍ ꯇꯕꯥꯔꯛ ꯋ ꯇꯥꯂꯥꯅ ꯀꯩ ꯇꯧꯒꯜꯂꯤ ꯑꯩꯈꯣꯏꯉꯣꯟꯗꯒꯤ? ꯂꯥꯏꯅꯥ ꯃꯌꯥꯝ ꯑꯃ ꯑꯜꯂꯥꯍꯅ ꯄꯣꯛꯍꯜꯂꯤ꯫ ꯅꯥꯞꯇꯣꯜ, ꯁꯦꯔꯐꯂꯥ ꯑꯣꯟꯕ, ꯂꯤꯇꯔ ꯑꯣꯟꯕꯗ ꯍꯨꯔꯥꯟꯕꯗꯒꯤ ꯄꯣꯠ ꯌꯣꯟꯕ ꯈꯨꯗꯤꯡꯃꯛꯇ ꯍꯨꯔꯥꯟꯗꯕ ꯂꯩꯇꯦ꯫ ꯄꯣꯠ ꯌꯣꯟꯕ ꯈꯨꯗꯤꯡꯃꯛꯇ ꯍꯨꯔꯥꯟꯗꯕ ꯂꯩꯇꯦꯕ꯫ ꯌꯣꯜꯂꯁꯨ ꯍꯨꯔꯥꯜꯂꯤ, ꯂꯩꯔꯁꯨ ꯍꯨꯔꯥꯜꯂꯤ꯫ ꯁꯦꯔꯐꯂꯥꯒꯤ ꯑꯣꯏꯔꯣ, ꯂꯤꯇꯔꯒꯤ ꯑꯣꯏꯔꯣ, ꯌꯣꯠ ꯂꯩꯕꯗ ꯑꯣꯏꯔꯣ, ꯎ ꯂꯩꯕꯗ ꯑꯣꯏꯔꯣ, ꯎ ꯂꯩꯕꯗ ꯑꯣꯏꯔꯣ, ꯎ ꯌꯣꯟꯕꯁꯤꯡꯅ ꯎ ꯀꯛꯊꯠꯂꯤꯃꯤ, ꯈꯥꯏꯗꯠꯂꯤꯃꯤꯅꯦ꯫ ꯈꯥꯏꯗꯠꯂꯒ ꯑꯃꯨꯛꯀ ꯄꯤꯔꯤꯃꯤ, ꯅꯧꯊꯣꯛꯍꯜꯂꯒ꯫ ꯏꯟꯆꯤ ꯋꯥꯠꯍꯜꯂꯒ ꯄꯤꯔꯤꯃꯤꯅꯦ꯫ ꯌꯣꯠ ꯌꯣꯟꯕꯅ ꯑꯣꯏꯔꯣ, ꯌꯣꯠ ꯍꯨꯔꯥꯜꯂꯤꯃꯤ꯫ ꯕꯤꯂꯥꯃꯔꯇꯤ ꯌꯣꯟꯕꯅ ꯑꯣꯏꯔꯣ, ꯕꯤꯂꯥꯃꯔꯇꯤ ꯍꯨꯔꯥꯜꯂꯤꯃꯤ꯫ ꯆꯦꯡ ꯌꯣꯟꯕꯅ ꯑꯣꯏꯔꯣ, ꯆꯦꯡ ꯍꯨꯔꯥꯜꯂꯤꯃꯤꯅꯦ꯫ ꯊꯤꯟꯗꯠ ꯊꯤꯟꯗꯠꯂꯒ ꯍꯨꯔꯥꯟꯗꯕ ꯑꯝꯐꯥꯎ ꯂꯩꯇꯦ꯫ ꯗꯨꯀꯥꯟꯗꯥꯔ ꯃꯈꯩꯅ, ꯀꯔꯕꯥꯔꯁꯤꯡ ꯋꯥꯂꯥꯁꯤꯡꯅ ꯂꯣꯏꯅ ꯍꯨꯔꯥꯟꯕꯇ ꯑꯣꯏꯔꯛꯄ꯫ ꯁꯨꯃꯥꯏꯅ ꯁꯦꯔꯐꯂꯥ ꯂꯤꯇꯔꯗ ꯀꯔꯕꯥꯔꯗ ꯍꯨꯔꯥꯜꯂꯛꯄꯒꯤ ꯃꯔꯝꯗꯒꯤ ꯑꯜꯂꯥꯍ ꯇꯕꯥꯔꯛ ꯋ ꯇꯥꯂꯥꯅ ꯆꯤꯟꯖꯥꯛ ꯅꯣꯡꯃ ꯅꯣꯡꯃꯒꯤ ꯇꯥꯡꯈꯠꯍꯜꯂꯛꯀꯅꯤ꯫ ꯍꯗꯤꯁꯇ ꯂꯥꯛꯏꯕꯅꯤ꯫ ꯍꯗꯤꯁꯇ ꯂꯥꯛꯏꯕ ꯆꯤꯟꯖꯥꯛ ꯅꯣꯡꯃ ꯅꯣꯡꯃꯒꯤ ꯇꯥꯡꯈꯠꯍꯜꯂꯛꯀꯅꯦꯕ꯫ ꯑꯜꯂꯥꯍ ꯇꯕꯥꯔꯛ ꯋ ꯇꯥꯂꯥꯅ ꯑꯩꯈꯣꯏꯁꯦ ꯍꯥꯏꯕ ꯏꯟꯕ ꯑꯣꯏꯔꯕꯗꯤ ꯁꯣꯏꯗꯅ ꯑꯜꯂꯥꯍ ꯔꯍꯃꯠ ꯊꯥꯔꯛꯀꯅꯤ ꯑꯩꯈꯣꯏꯒꯤ ꯊꯛꯇ, ꯑꯩꯈꯣꯏ ꯁꯥꯟꯇꯤ ꯄꯤꯒꯅꯤ, ꯑꯩꯈꯣꯏꯒꯤ ꯈꯣꯡꯐꯝ ꯆꯦꯠꯍꯟꯒꯅꯤ, ꯑꯩꯈꯣꯏ ꯏꯃꯥꯟꯗ ꯃꯖꯕꯨꯠ ꯑꯣꯏꯒꯅꯤ꯫ ꯑꯩꯈꯣꯏꯅ ꯏꯃꯥꯟ, ꯑꯜꯂꯥꯍꯒꯤ ꯍꯨꯀꯨꯝ ꯏꯜꯂꯛꯇꯕ ꯇꯥꯔꯕꯗꯤ, ꯑꯩꯈꯣꯏꯅ ꯒꯨꯅꯥꯍꯒꯥꯔ ꯑꯣꯏꯔꯛꯄ ꯇꯥꯔꯕꯗꯤ, ꯃꯐꯝ ꯃꯐꯝ ꯈꯨꯗꯤꯡꯗ, ꯍꯥꯂꯥꯠ ꯍꯥꯂꯥꯠ ꯈꯨꯗꯤꯡꯃꯛꯇ ꯑꯩꯈꯣꯏꯒꯤ ꯈꯣꯡꯐꯝ, ꯈꯣꯡ ꯂꯦꯡꯐꯝ ꯂꯩꯔꯣꯏ, ꯅꯣꯡꯃ ꯅꯣꯡꯃꯒꯤ ꯄꯨꯊꯔꯛꯀꯅꯤ, ꯑꯩꯈꯣꯏ ꯑꯋꯥꯕ ꯇꯥꯔꯛꯀꯅꯤ꯫ ꯑꯜꯂꯥꯍ ꯇꯕꯥꯔꯛ ꯋ ꯇꯥꯂꯥꯅ ꯑꯩꯈꯣꯏꯕꯨ ꯍꯥꯏꯔꯤꯕ ꯑꯋꯥꯕ ꯃꯈꯜ ꯃꯌꯥꯝꯁꯤꯡꯁꯤꯗꯒꯤ, ꯑꯖꯥꯕ ꯃꯌꯥꯝꯁꯤꯡꯁꯤꯗꯒꯤ, ꯑꯜꯂꯥꯍꯒꯤ ꯑꯖꯃꯥꯏꯁ ꯃꯌꯥꯝꯁꯤꯗꯒꯤ ꯑꯩꯈꯣꯏꯕꯨ ꯀꯟꯕꯤꯕ ꯑꯣꯏꯁꯅꯨ꯫ ꯑꯩꯈꯣꯏ ꯏꯃꯥꯟ ꯋꯥꯂꯥ ꯑꯣꯏꯈꯤꯁꯤ, ꯑꯩꯈꯣꯏ ꯑꯁꯦꯡꯕ ꯃꯣꯃꯤꯟ ꯑꯣꯏꯈꯤꯁꯤ, ꯑꯜꯂꯥꯍꯒꯤ ꯍꯛ ꯑꯗꯥ ꯇꯧꯈꯤꯁꯤ, ꯑꯜꯂꯥꯍ ꯑꯃꯁꯨꯡ ꯔꯁꯨꯜꯒꯤ ꯍꯨꯀꯨꯝ ꯏꯟꯁꯤ, ꯏꯇꯥꯑꯠ ꯇꯧꯁꯤ꯫ ꯑꯗꯨ ꯑꯣꯏꯔꯕꯗꯤ ꯑꯜꯂꯥꯍꯅ ꯂꯩꯃꯥꯏꯊꯛꯇ ꯑꯩꯈꯣꯏꯒꯤ ꯊꯛꯇ ꯔꯍꯃꯠ ꯕꯔꯀꯠ ꯊꯥꯔꯛꯀꯅꯤ, ꯑꯩꯈꯣꯏ ꯒꯥꯂꯤꯕ ꯑꯣꯏꯍꯟꯒꯅꯤ, ꯑꯃꯁꯨꯡ ꯑꯩꯈꯣꯏ ꯁꯥꯟꯇꯤ ꯑꯣꯏꯅ ꯂꯩꯒꯅꯤ꯫